ꯗꯨꯋꯥ ꯇꯧ꯫ ꯑꯗꯨꯒꯤ ꯃꯇꯨꯡꯗ ꯍꯦꯛ ꯃꯈꯣꯏꯅ ꯅꯥꯐꯔꯃꯥꯅꯤ ꯇꯧꯔꯦ, ꯃꯄꯥꯟ ꯂꯥꯟꯊꯣꯛꯑꯦ, ꯑꯜꯂꯥꯍꯒꯤ ꯍꯨꯀꯨꯝ ꯑꯗꯨꯕꯨ ꯍꯦꯔꯥ ꯐꯦꯔꯥ ꯇꯧꯕ ꯍꯧꯔꯛꯑꯦ꯫ عما نهوا, ꯃꯈꯣꯏꯉꯣꯟꯗ ꯊꯤꯡꯉꯤꯕ ꯍꯨꯀꯨꯝ ꯑꯗꯨ ꯃꯈꯣꯏꯅ ꯃꯄꯥꯟ ꯂꯥꯟꯅ ꯇꯧꯔꯛꯑꯦꯕ, ꯈꯪꯕ꯭ꯔꯥ? عنه, ꯍꯨꯀꯨꯝ ꯑꯗꯨꯗꯒꯤ ꯃꯄꯥꯟ ꯂꯥꯟꯅ ꯇꯧꯔꯦ꯫ ꯃꯇꯝ ꯑꯗꯨꯗ ꯑꯩꯅ قلنا, ꯍꯥꯏꯕꯅꯤ, لهم, ꯃꯈꯣꯏꯉꯣꯟꯗ, كونوا, ꯑꯜꯂꯥꯍꯅ ꯍꯥꯏꯔꯤꯕꯅꯤꯀꯣ, ꯑꯩꯅ ꯍꯥꯏꯕꯅꯤ ꯃꯈꯣꯏꯉꯣꯟꯗ, ꯑꯜꯂꯥꯍꯒꯤꯗꯤ ꯀꯨꯟ ꯍꯥꯏꯔꯒ فيكون हो जाता है ꯁꯤꯅꯦ꯫ ꯑꯣꯏꯌꯨ ꯍꯥꯏꯔ ꯑꯣꯏꯕ ꯄꯣꯠꯅꯤ ꯑꯜꯂꯥꯍꯗꯤ꯫ ꯑꯜꯂꯥꯍꯅ ꯀꯔꯤ ꯍꯥꯏꯔꯦ? ꯃꯄꯥꯟ ꯂꯥꯜꯂꯦ, ꯑꯩꯅ ꯃꯈꯣꯏꯉꯣꯟꯗ ꯊꯤꯡꯕ ꯍꯨꯀꯨꯝ ꯑꯗꯨ ꯏꯟꯗ꯭ꯔꯦ ꯃꯈꯣꯏ꯫ ꯃꯇꯝ ꯑꯗꯨꯗ قلنا, ꯑꯩꯅ ꯍꯥꯏ, لهم, ꯃꯈꯣꯏꯉꯣꯟꯗ, كونوا हो जाओ قردة, ꯕꯟꯗꯔ, خاسئين, ꯖꯤꯜꯂꯠ, ꯔꯨꯁ꯭ꯋꯥꯍꯤꯒꯤ ꯖꯣꯡ ꯑꯣꯏꯌꯣ, ꯑꯆꯣꯠꯄ ꯖꯣꯡ ꯑꯣꯏꯌꯣꯅ꯫ أعوذ بالله من الشيطان الرجيم. بسم الله الرحمن الرحيم. ꯁꯨꯔꯦ ꯑꯥꯔꯥꯐ, ꯑꯥꯌꯥꯠ 157ꯀꯤ ꯃꯈꯥ꯫ ꯑꯜꯂꯥꯍ ꯇꯕꯥꯔꯛ ꯋ ꯇꯥꯂꯥꯅ ꯍꯥꯏꯔꯤ, ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯃꯨꯈꯥꯇꯕ ꯇꯧꯔꯒ, قل, ꯍꯦ ꯃꯨꯍꯝꯃꯗ, ꯅꯪ ꯍꯥꯏꯗꯣꯛꯎ꯫ ꯀꯔꯤꯑꯅ ꯍꯥꯏꯗꯣꯛꯎ? يا أيها الناس, ꯍꯦ ꯃꯤꯑꯣꯏꯕꯁꯤꯡ, إني, ꯇꯁꯦꯡꯅꯃꯛ ꯑꯩ ꯑꯁꯤ, رسول الله, ꯑꯜꯂꯥꯍꯒꯤ ꯔꯁꯨꯜꯅꯤ, ꯑꯜꯂꯥꯍꯅ ꯔꯁꯨꯜ ꯑꯣꯏꯅ ꯊꯥꯔꯛꯂꯕꯅꯤ, إليكم, ꯅꯈꯣꯏꯒꯤ ꯃꯥꯏꯀꯩꯗ, جميعا, ꯄꯨꯝꯅꯃꯛꯀꯤ꯫ ꯅꯈꯣꯏ ꯄꯨꯝꯅꯃꯛꯀꯤ ꯃꯥꯏꯀꯩꯗ ꯑꯩꯁꯤ ꯑꯜꯂꯥꯍꯅ ꯔꯁꯨꯜ ꯑꯣꯏꯅ ꯊꯥꯔꯛꯂꯕꯅꯤ꯫ ꯁꯤꯗ ꯑꯜꯂꯥꯍ ꯇꯕꯥꯔꯛ ꯋ ꯇꯥꯂꯥꯅ ꯑꯁꯨꯝꯅ ꯍꯥꯏꯔꯤ, يا أيها الناس, ꯍꯦ ꯃꯤꯑꯣꯏꯕꯁꯤꯡ ꯍꯥꯏ꯫ ꯍꯦ ꯃꯤꯑꯣꯏꯕ ꯍꯥꯏꯔꯤꯁꯤ ꯃꯁꯔꯤꯛꯇꯒꯤ ꯃꯒꯔꯤꯕ ꯐꯥꯎꯗ ꯂꯩꯈ꯭ꯔꯤꯕ, ꯁꯤꯃꯥꯜꯗꯒꯤ ꯖꯨꯅꯨꯕ ꯐꯥꯎꯕꯗ ꯂꯩꯈ꯭ꯔꯤꯕ ꯃꯤꯑꯣꯏ ꯈꯨꯗꯤꯡꯃꯛ ꯂꯣꯏꯅ ꯆꯜꯂꯦꯕ꯫ ꯗꯨꯅꯤꯌꯥ ꯃꯁꯥ ꯄꯨꯝꯕꯁꯤꯗ ꯂꯩꯔꯤꯕ ꯃꯤꯑꯣꯏꯕ ꯈꯨꯗꯤꯡꯃꯛ ꯆꯜꯂꯕꯅꯤ ꯁꯤꯗ꯫ ꯃꯨꯁꯜꯃꯥꯟ ꯈꯛ, ꯏꯃꯥꯟ ꯋꯥꯂꯥ ꯈꯛꯇ ꯅꯠꯇꯦꯕ꯫ ꯍꯦ ꯃꯤꯑꯣꯏꯕꯁꯤꯡ ꯍꯥꯏꯔꯤꯁꯤ, إليكم جميعا, ꯅꯈꯣꯏ ꯄꯨꯝꯅꯃꯛꯀꯤ ꯃꯥꯏꯀꯩꯗ ꯑꯩꯕꯨ ꯊꯥꯔꯛꯂꯕꯅꯤ ꯑꯜꯂꯥꯍꯅ ꯔꯁꯨꯜ ꯑꯣꯏꯅ ꯍꯥꯏ꯫ ꯅꯈꯣꯏ ꯄꯨꯝꯅꯃꯛꯀꯤ ꯃꯥꯏꯀꯩꯗ ꯍꯥꯏꯕꯁꯤꯅꯁꯨ ꯈꯪꯉꯦ, ꯄꯨꯝꯅꯃꯛꯄꯨ ꯆꯜꯂꯦ ꯍꯥꯏꯕꯁꯤ꯫ ꯑꯥꯌꯥꯠ ꯑꯁꯤꯗꯒꯤ ꯑꯩꯈꯣꯏꯅ ꯂꯧꯊꯣꯛꯀꯗꯕ ꯃꯇꯂꯕꯇꯤ ꯀꯔꯤꯅꯣ ꯍꯥꯏꯕ ꯃꯇꯝꯗ, ꯑꯜꯂꯥꯍꯅ ꯊꯥꯈꯤꯕ ꯄꯩꯒꯝꯕꯔ 1,24,000 ꯆꯥꯎꯔꯥꯛꯅ ꯕꯁꯇꯤ ꯑꯃꯃꯝꯒꯤ, ꯒꯥꯎ ꯑꯃꯃꯝꯒꯤ ꯑꯣꯏꯅ ꯃꯁꯛ ꯅꯥꯏꯅ ꯊꯥꯕꯅꯦꯕ꯫ ꯎꯝꯃꯠ ꯄꯨꯝꯅꯃꯛꯀꯤ, ꯃꯤꯑꯣꯏꯕ ꯄꯨꯝꯅꯃꯛꯀꯤ ꯔꯁꯨꯜ ꯑꯣꯏꯅ ꯊꯥꯈꯤꯕ ꯅꯕꯤ ꯑꯃꯐꯥꯎ ꯌꯥꯎꯗꯦꯕ꯫ ꯁꯨꯞꯅꯇꯪꯒꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯗꯤ ꯖꯤꯟꯅꯥꯠꯀꯤꯁꯨ, ꯏꯟꯁꯥꯟꯒꯤꯁꯨ, ꯃꯤꯑꯣꯏꯕ ꯖꯥꯠ ꯄꯨꯝꯅꯃꯛꯀꯤ ꯅꯕꯤ ꯑꯣꯏꯅ ꯊꯥꯕꯅꯦ ꯃꯍꯥꯛꯅ, ꯏꯁꯨꯞ ꯁꯨꯞꯅ ꯄꯨꯝꯅꯃꯛꯀꯤ ꯑꯣꯏꯅ ꯂꯣꯏꯅ꯫ ꯑꯥꯌꯥꯠꯁꯤꯗꯒꯤ ꯈꯪꯕ ꯉꯝꯃꯦꯕ꯫ ꯑꯜꯂꯥꯍꯒꯤ ꯔꯁꯨꯜꯁꯤ ꯀꯧꯝ ꯑꯃꯈꯛꯀꯤ ꯅꯠꯇꯦ, ꯕꯁꯇꯤ ꯑꯃꯈꯛꯀꯤ ꯅꯠꯇꯦ꯫ ꯃꯃꯥꯡꯊꯛꯇ ꯊꯥꯈꯤꯕ ꯅꯕꯤꯁꯤꯡꯗꯤ ꯀꯧꯝ ꯑꯃꯈꯛꯀꯤ, ꯕꯁꯇꯤ ꯑꯃꯈꯛꯀꯤ ꯊꯥꯈꯤ꯫ ꯑꯜꯂꯥꯍꯒꯤ ꯔꯁꯨꯜꯗꯤ ꯑꯥꯂꯝ ꯄꯨꯝꯅꯃꯛꯀꯤ ꯑꯣꯏꯅ ꯊꯥꯈꯤꯕꯅꯤ ꯔꯁꯨꯜ꯫ الذي له ملك السماوات والأرض, ꯍꯥꯏꯔꯤꯕ ꯑꯜꯂꯥꯍ ꯇꯕꯥꯔꯛ ꯋ ꯇꯥꯂꯥ ꯃꯍꯥꯛ ꯑꯁꯤꯒꯤ ꯁꯜꯇꯅꯠꯅꯤ, ꯃꯍꯥꯛ ꯑꯁꯤꯒꯤ ꯁꯥꯁꯣꯜꯅꯤ, ꯑꯥꯁꯃꯥꯟ ꯃꯔꯣꯟ ꯇꯔꯦꯠ ꯑꯃꯁꯨꯡ ꯖꯃꯤꯟ ꯃꯔꯣꯟ ꯇꯔꯦꯠꯇ ꯂꯩꯔꯤꯕ ꯄꯨꯝꯅꯃꯛ ꯑꯁꯤ꯫ الذي, ꯑꯗꯨꯒꯨꯝꯕ ꯑꯜꯂꯥꯍ ꯑꯗꯨ, له, ꯃꯍꯥꯛ ꯈꯛꯀꯤꯗꯃꯛꯇꯅꯤ, ملك, ꯍꯨꯀꯨꯃꯠ, ꯁꯥꯁꯣꯜ, السماوات, ꯑꯥꯁꯃꯥꯟ ꯃꯔꯣꯟ ꯇꯔꯦꯠ, والأرض, ꯖꯃꯤꯟ ꯃꯔꯣꯟ ꯇꯔꯦꯠꯀꯤ꯫ ꯖꯃꯤꯟ ꯑꯃꯁꯨꯡ ꯑꯥꯁꯃꯥꯟ ꯃꯔꯣꯟ 14 ꯑꯁꯤꯒꯤ, 7 7 14 ꯑꯁꯤꯒꯤ ꯍꯨꯀꯨꯃꯠ ꯆꯂꯥꯏꯔꯤꯕ ꯃꯄꯨꯁꯤ ꯑꯜꯂꯥꯍ ꯃꯍꯥꯛꯅꯤ꯫ لا إله, ꯃꯄꯨ ꯑꯃꯅꯤ ꯍꯥꯏꯅ ꯂꯥꯠꯄꯗ ꯃꯇꯤꯛ ꯆꯥꯕ ꯀꯅꯥꯃꯠꯇ ꯂꯩꯇꯦ, إلا, ꯁꯨꯞꯅꯇꯪꯒꯤ, هو, ꯃꯍꯥꯛ ꯈꯛꯇꯅꯤ꯫ ꯑꯜꯂꯥꯍ ꯃꯍꯥꯛ ꯈꯛꯇꯅꯤ꯫ يحيي, ꯃꯍꯥꯛꯅ ꯍꯤꯡꯍꯜꯂꯤ, ويميت, ꯃꯍꯥꯛꯅ ꯁꯤꯍꯜꯂꯤ꯫ ꯁꯤꯍꯟꯕꯁꯨ ꯃꯍꯥꯛꯅꯅꯤ, ꯍꯤꯡꯍꯟꯕꯁꯨ ꯃꯍꯥꯛꯅꯅꯤ, ꯃꯍꯥꯛꯀꯤ ꯀꯕꯖꯥꯗ, ꯃꯍꯥꯛꯀꯤ ꯈꯨꯠꯇ ꯂꯣꯏꯅ ꯂꯩ꯫ فآمنوا, ꯃꯔꯝ ꯑꯗꯨꯅ, فآمنوا, ꯅꯈꯣꯏ ꯏꯃꯥꯟ ꯄꯨꯔꯛꯎ, بالله, ꯑꯜꯂꯥꯍꯗ, ورسوله, ꯑꯃꯁꯨꯡ ꯃꯍꯥꯛꯀꯤ ꯔꯁꯨꯜꯗ ꯏꯃꯥꯟ ꯄꯨꯔꯛꯎ꯫ ꯃꯍꯥꯛꯀꯤ ꯔꯁꯨꯜꯗ ꯏꯃꯥꯟ ꯄꯨꯔꯛꯎ꯫ ꯍꯥꯏꯔꯤꯕ ꯔꯁꯨꯜ ꯑꯗꯨꯗꯤ النبي الأمي, ꯅꯕꯤ ꯎꯝꯃꯤꯅꯦꯕ꯫ فآمنوا بالله ورسوله النبي الأمي, ꯅꯈꯣꯏ ꯑꯜꯂꯥꯍ ꯑꯃꯁꯨꯡ ꯔꯁꯨꯜꯗ ꯏꯃꯥꯟ ꯄꯨꯔꯛꯎ꯫ ꯑꯗꯨꯒꯨꯝꯕ ꯔꯁꯨꯜ ꯑꯗꯨꯗꯤ ꯅꯕꯤ ꯎꯝꯃꯤꯅꯤ ꯃꯍꯥꯛꯇꯤ꯫ الذي, ꯍꯥꯏꯔꯤꯕ ꯅꯕꯤ ꯑꯗꯨ ꯐꯥꯎꯕ, يؤمن بالله, ꯑꯜꯂꯥꯍꯗ ꯏꯃꯥꯟ ꯄꯨꯔꯛꯏ꯫ الذي, ꯍꯥꯏꯔꯤꯕ ꯅꯕꯤ ꯑꯗꯨ ꯐꯥꯎꯕ, يؤمن بالله, ꯑꯜꯂꯥꯍꯗ ꯏꯃꯥꯟ ꯄꯨꯔꯛꯏ, وكلماته, ꯑꯜꯂꯥꯍꯒꯤ ꯀꯂꯤꯃꯥꯁꯤꯡꯗ, ꯑꯜꯂꯥꯍꯒꯤ ꯋꯥꯍꯩꯁꯤꯡꯗ ꯏꯃꯥꯟ ꯄꯨꯔꯛꯏ꯫ ꯅꯕꯤꯗꯨ ꯐꯥꯎꯕ ꯑꯜꯂꯥꯍꯗ ꯏꯃꯥꯟ ꯄꯨꯔꯛꯑꯦꯕ꯫ ꯈ꯭ꯋꯥꯏꯗꯒꯤ ꯍꯦꯟꯅ ꯃꯇꯤꯛ ꯃꯒꯨꯟ ꯋꯥꯡꯉꯕ ꯅꯕꯤ, ꯏꯖꯠ ꯂꯩꯔꯕ ꯅꯕꯤ, ꯗꯨꯅꯤꯌꯥ ꯄꯨꯝꯅꯃꯛꯀꯤ, ꯑꯥꯂꯝ ꯄꯨꯝꯅꯃꯛꯀꯤ ꯁꯔꯗꯥꯔ ꯑꯣꯏꯔꯤꯕ ꯅꯕꯤ, ꯁꯌꯦꯗꯨꯜ ꯀꯧꯅꯩꯟ, ꯃꯍꯥꯛ ꯐꯥꯎꯕ ꯑꯜꯂꯥꯍꯗ ꯏꯃꯥꯟ ꯄꯨꯔꯛꯏ꯫ وكلماته, ꯑꯜꯂꯥꯍꯒꯤ ꯋꯥꯍꯩꯁꯤꯡꯗ ꯏꯃꯥꯟ ꯄꯨꯔꯛꯏ ꯃꯍꯥꯛ ꯐꯥꯎꯕ꯫ وكلماته ꯍꯥꯏꯕꯗꯤ ꯑꯜꯂꯥꯍꯒꯤ ꯋꯥꯍꯩ꯫ ꯑꯜꯂꯥꯍꯒꯤ ꯋꯥꯍꯩ ꯍꯥꯏꯕꯒꯤ ꯃꯨꯔꯥꯗꯇꯤ ꯃꯐꯝ ꯑꯁꯤꯗ ꯇꯧꯔꯥꯠ ꯑꯃꯁꯨꯡ ꯏꯟꯖꯤꯜ, ꯖꯕꯨꯔꯅꯤ꯫ ꯑꯜꯂꯥꯍꯒꯤ ꯔꯁꯨꯜꯒꯤ ꯃꯃꯥꯡꯗ ꯊꯥꯈꯤꯕ ꯑꯥꯁꯃꯥꯅꯤ ꯂꯥꯏꯔꯤꯛꯁꯤꯡꯗꯨ ꯑꯗꯨꯗ ꯃꯍꯥꯛꯅ ꯊꯥꯖꯕ ꯊꯝꯃꯦꯕ ꯑꯜꯂꯥꯍꯒꯤ ꯔꯁꯨꯜꯅ꯫ ꯃꯍꯥꯛ ꯐꯥꯎꯕꯅ ꯅꯕꯤ ꯑꯥꯈꯤꯔꯨ ꯖꯃꯥꯟꯒꯤ ꯁꯔꯗꯥꯔ ꯑꯣꯏꯔꯤꯕ ꯅꯕꯤ ꯑꯗꯨꯅ ꯐꯥꯎꯕ ꯃꯥꯒꯤ ꯃꯃꯥꯡꯗ ꯊꯥꯈꯤꯕ ꯇꯧꯔꯥꯠ, ꯏꯟꯖꯤꯜ, ꯖꯕꯨꯔꯕꯨ ꯏꯃꯥꯟ ꯄꯨꯔꯛꯑꯒ ꯇꯨꯡꯗ ꯂꯥꯛꯏꯕ ꯃꯍꯥꯛꯀꯤ ꯃꯈꯥꯗ ꯂꯩꯔꯤꯕ ꯃꯍꯥꯛꯀꯤ ꯎꯝꯃꯠ ꯑꯣꯏꯔꯕ ꯍꯟꯊꯔꯕ ꯊꯥꯛꯀꯤ ꯖꯥꯠ ꯅꯈꯣꯏꯅ, ꯀꯧꯝ ꯅꯈꯣꯏꯅ, ꯎꯝꯃꯠ ꯅꯈꯣꯏꯅ ꯀꯔꯤꯒꯤ ꯃꯃꯥꯡꯒꯤ ꯀꯤꯇꯥꯕꯁꯤꯡꯗ, ꯂꯥꯏꯔꯤꯛꯁꯤꯡꯗ ꯏꯃꯥꯟ ꯄꯨꯔꯛꯑꯣꯏꯗꯧꯔꯤꯕꯅꯣ? ꯅꯕꯤꯗꯨꯅ ꯐꯥꯎ ꯄꯨꯔꯛꯑꯒ꯫ ꯑꯗꯨꯒꯨꯝꯕ ꯃꯇꯤꯛ ꯃꯒꯨꯟ ꯆꯥꯎꯔꯕ ꯅꯕꯤ ꯑꯗꯨꯅ ꯑꯜꯂꯥꯍꯗ ꯏꯃꯥꯟ ꯄꯨꯔꯛꯏ ꯑꯃꯁꯨꯡ ꯑꯜꯂꯥꯍꯅ ꯊꯥꯈꯤꯕ ꯑꯁꯃꯥꯅꯤ ꯀꯤꯇꯥꯕꯁꯤꯡꯗ, ꯂꯥꯏꯔꯤꯛꯁꯤꯡꯗ ꯏꯃꯥꯟ ꯄꯨꯔꯛꯏ꯫ ꯃꯑꯣꯡ ꯑꯗꯨꯝ ꯇꯧꯗꯨꯅ ꯅꯈꯣꯏꯁꯨ ꯏꯃꯥꯟ ꯄꯨꯔꯛꯐꯝ ꯊꯣꯛꯑꯦꯕ꯫ ꯑꯗꯨꯅꯅꯤ ꯑꯜꯂꯥꯍꯅ ꯊꯥꯈꯤꯕ ꯂꯥꯏꯔꯤꯛꯁꯤꯡꯗ ꯏꯃꯥꯟ ꯄꯨꯔꯛꯎ, ꯄꯨꯔꯛꯄ ꯗꯔꯀꯥꯔ ꯑꯣꯏ ꯍꯥꯏꯔꯤꯁꯤ꯫ وكتبه ꯍꯥꯏꯅ ꯌꯥꯎꯗ, آمنت بالله وملائكته وكتبه ꯍꯥꯏꯅ ꯄꯣꯠꯂꯝ ꯇꯔꯦꯠꯇ ꯏꯃꯥꯟ ꯄꯨꯔꯛꯄ ꯁꯔꯇꯅꯤ ꯍꯥꯏꯔꯤꯗꯨ꯫ واتبعوه، ꯅꯈꯣꯏ ꯃꯍꯥꯛꯀꯤ ꯇꯨꯡ ꯏꯜꯂꯨ꯫ ꯑꯜꯂꯥꯍ ꯑꯃꯁꯨꯡ ꯔꯁꯨꯜꯗ ꯏꯃꯥꯟ ꯄꯨꯔꯛꯂꯕꯒꯤ ꯃꯇꯨꯡꯗ, ꯑꯜꯂꯥꯍ ꯑꯃꯁꯨꯡ ꯔꯁꯨꯜꯗ ꯏꯃꯥꯟ ꯄꯨꯔꯛꯄ ꯈꯛꯅ ꯌꯥꯗ꯭ꯔꯤꯑꯕ꯫ ꯑꯜꯂꯥꯍꯒꯤ ꯔꯁꯨꯜꯅꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯁꯤ ꯍꯥꯏꯅ ꯊꯥꯖꯕ ꯊꯝꯕꯁꯦ, ꯃꯁꯤ ꯈꯛꯅ ꯌꯥꯗꯦꯕ꯫ ꯃꯨꯍꯝꯃꯗꯁꯤ ꯑꯜꯂꯥꯍꯒꯤ ꯔꯁꯨꯜꯅꯤ ꯍꯥꯏꯅ ꯊꯥꯖꯕ ꯑꯃꯁꯨꯡ ꯑꯜꯂꯥꯍꯗ ꯑꯩꯈꯣꯏ ꯊꯥꯖꯕ ꯊꯝꯃꯤ, ꯑꯜꯂꯥꯍꯅ ꯁꯤꯍꯟꯕ ꯍꯤꯡꯍꯟꯕ ꯑꯜꯂꯥꯍꯅ ꯂꯣꯏꯅ ꯑꯣꯏꯍꯟꯕꯅꯤ, ꯑꯜꯂꯥꯍꯒꯤ ꯈꯨꯠꯇꯒꯤ ꯂꯣꯏꯅ ꯄꯤꯖꯕꯅꯤ, ꯄꯤꯊꯛꯄꯅꯤ, ꯅꯨꯡꯉꯥꯏꯍꯟꯕꯅꯤ, ꯋꯥꯍꯟꯕꯅꯤꯅ ꯊꯥꯖꯕꯁꯦ, ꯁꯤ ꯈꯛꯅ ꯌꯥꯗ꯭ꯔꯤꯑꯕ꯫ ꯀꯔꯤ ꯍꯥꯏꯔꯤ ꯑꯜꯂꯥꯍꯅ? واتبعوه، ꯅꯈꯣꯏ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯇꯨꯡ ꯏꯜꯂꯣꯏ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯇꯨꯡ ꯏꯜꯂꯣ ꯍꯥꯏꯕꯗꯤ ꯃꯍꯥꯛꯅ ꯇꯧꯔꯝꯕ ꯁꯨꯟꯅꯠꯁꯤꯡ ꯑꯗꯨ, ꯑꯗꯨꯒꯤ ꯇꯨꯡ ꯏꯜꯂꯣ ꯍꯥꯏꯕꯅꯦꯕ꯫ ꯑꯜꯂꯥꯍ ꯑꯃꯁꯨꯡ ꯔꯁꯨꯜꯗ ꯊꯥꯖꯕ ꯊꯝꯃꯒ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯇꯧꯔꯝꯕ ꯁꯨꯟꯅꯠꯇꯨꯗ ꯇꯨꯡ ꯏꯟꯗꯕ ꯇꯥꯔꯒꯗꯤ ꯃꯍꯥꯛꯇꯨ ꯃꯄꯨꯡ ꯐꯥꯕ ꯃꯣꯃꯤꯟ ꯍꯥꯏꯕꯗꯨ ꯑꯣꯏꯔꯣꯏꯕ꯫ ꯃꯄꯨꯡ ꯐꯥꯕꯇ ꯅꯠꯇꯦ, ꯃꯣꯃꯤꯟ ꯁꯨꯡꯑꯣꯏ ꯑꯣꯏꯔꯣꯏꯗꯣꯔꯤꯅꯤ꯫ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯁꯨꯟꯅꯠꯄꯨ ꯏꯟꯀꯥꯔ ꯇꯧꯔꯗꯤ ꯃꯣꯃꯤꯟ ꯁꯨꯡꯑꯣꯏ ꯑꯣꯏꯔꯣꯏꯗꯣꯔꯤꯅꯦꯕ꯫ لعلكم تفلحون واتبعوه، ꯃꯔꯝ ꯑꯗꯨꯅ ꯅꯈꯣꯏ ꯃꯍꯥꯛꯀꯤ ꯇꯨꯡꯁꯨ ꯏꯜꯂꯨ, ꯍꯥꯏꯕꯗꯤ ꯃꯍꯥꯛꯀꯤ ꯁꯨꯟꯅꯠꯁꯤꯡꯗꯨ ꯅꯈꯣꯏ ꯌꯥꯅ ꯊꯕꯛ ꯌꯥꯎꯕ ꯅꯁꯥꯅ ꯑꯗꯨꯒ ꯑꯃꯜ ꯇꯧꯕ꯫ لعلكم، ꯃꯔꯝꯗꯤ ꯑꯣꯏꯊꯣꯛꯄ ꯌꯥꯏ ꯅꯈꯣꯏ ꯃꯗꯨ ꯇꯧꯔꯕꯗꯤ، تهتدون، ꯑꯆꯨꯝꯕ ꯂꯝꯕꯤ ꯐꯪꯕ ꯍꯥꯏꯕꯗꯨ꯫ لعلكم تهتدون، ꯑꯣꯏꯊꯣꯛꯄ ꯌꯥꯏ ꯅꯈꯣꯏ ꯑꯆꯨꯝꯕ ꯂꯝꯕꯤ ꯐꯪꯕ ꯍꯥꯏꯕꯗꯨ꯫ ومن قوم موسى، ꯃꯨꯁꯥꯒꯤ ꯀꯧꯝꯁꯤꯡꯒꯤ ꯃꯅꯨꯡꯗꯒꯤ أمة، ꯖꯃꯥꯠ ꯑꯃ, ꯒ꯭ꯔꯨꯞ ꯑꯃꯗꯤ ꯑꯁꯨꯝ ꯂꯩ, يهدون، ꯃꯈꯣꯏꯁꯤꯡ ꯑꯗꯨ ꯍꯤꯗꯥꯌꯠꯀꯤ ꯑꯆꯨꯝꯕ ꯂꯝꯕꯤꯗ ꯆꯠꯂꯤ, ꯍꯤꯗꯥꯌꯠ ꯐꯪꯈ꯭ꯔꯦ, بالحق، ꯑꯁꯦꯡꯕ ꯑꯜꯂꯥꯍꯒꯤ ꯍꯛ ꯑꯣꯏꯕ ꯋꯥꯐꯝꯁꯤꯡ ꯑꯗꯨꯗ, ꯑꯜꯂꯥꯍꯒꯤ ꯍꯛꯀꯤ ꯋꯥꯐꯝꯁꯤꯡ ꯑꯗꯨꯒꯤ ꯃꯈꯣꯏ ꯍꯤꯗꯥꯌꯠ ꯐꯪꯉꯕꯅꯤ꯫ وبه، ꯑꯃꯁꯨꯡ ꯑꯜꯂꯥꯍꯒꯤ ꯍꯛꯀꯤ ꯋꯥꯐꯝꯁꯤꯡ ꯑꯗꯨꯗ يعدلون، ꯃꯈꯣꯏ ꯆꯨꯝꯅ ꯆꯨꯝꯅ ꯇꯧꯋꯦꯕ, ꯃꯈꯣꯏ ꯆꯨꯝꯅ ꯆꯨꯝꯅ ꯇꯧꯋꯦꯕ꯫ ꯍꯥꯏꯔꯤꯕ ꯑꯌꯥꯠꯁꯤꯗꯒꯤ ꯈꯪꯕ ꯉꯝꯃꯤ, ꯃꯨꯁꯥꯒꯤ ꯀꯧꯝ ꯕꯅꯤ ꯏꯁꯔꯥꯏꯜꯁꯤꯡꯁꯤ ꯂꯣꯏꯅꯃꯛꯀꯤ ꯂꯣꯏꯅꯃꯛ ꯅꯥꯐꯔꯃꯥꯟ ꯑꯣꯏꯈꯤꯗꯦ꯫ ꯃꯈꯣꯏꯒꯤ ꯃꯅꯨꯡꯗꯒꯤ ꯒ꯭ꯔꯨꯞ ꯑꯃꯗꯤ ꯖꯃꯥꯠ ꯑꯃꯗꯤ ꯏꯃꯥꯟ ꯄꯨꯔꯛꯈꯤ, ꯍꯤꯗꯥꯌꯠ ꯐꯪꯈꯤ, ꯑꯜꯂꯥꯍꯒꯤ ꯄꯥꯎꯖꯦꯜ, ꯑꯜꯂꯥꯍꯒꯤ ꯍꯨꯀꯨꯝꯁꯤꯡꯕꯨ ꯃꯈꯣꯏꯅ ꯍꯔꯥꯎ ꯍꯔꯥꯎ ꯌꯥꯈꯤ, ꯑꯗꯨꯒ ꯑꯜꯂꯥꯍꯒꯤ ꯍꯨꯀꯨꯝ ꯑꯗꯨꯒꯤ ꯃꯇꯨꯡ ꯏꯟꯅ ꯃꯈꯣꯏꯅ ꯑꯆꯨꯝ ꯑꯆꯨꯝꯕ ꯊꯕꯛ ꯇꯧꯈꯤ, ꯏꯟꯁꯥꯐ ꯇꯧꯈꯤꯕ ꯃꯈꯣꯏꯅ, ꯃꯨꯁꯥꯒꯤ ꯀꯧꯝꯁꯤꯡ ꯃꯅꯨꯡꯗꯒꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯋꯥꯍꯤꯒꯤ ꯖꯔꯤꯌꯥꯗꯒꯤ ꯍꯥꯏꯔꯤꯕ ꯀꯧꯝ ꯑꯁꯤ ꯈꯪꯉꯤ꯫ ꯃꯨꯁꯥꯒꯤ ꯀꯧꯝꯁꯤꯡꯒꯤ ꯃꯅꯨꯡꯗꯒꯤ ꯅꯥꯐꯔꯃꯥꯟ ꯑꯣꯏꯔꯤꯕ ꯀꯧꯝꯁꯤꯡ ꯑꯗꯨꯗꯒꯤ ꯀꯧꯝ ꯈꯔ, ꯀꯧꯝ ꯒ꯭ꯔꯨꯞ ꯈꯔ ꯑꯁꯨꯝꯅ ꯗꯨꯋꯥ ꯇꯧꯏ, ꯀꯔꯤꯑꯅ? ꯌꯥ ꯑꯜꯂꯥꯍ, ꯑꯁꯤꯒꯨꯝꯕ ꯅꯥꯐꯔꯃꯥꯟ, ꯅꯕꯤꯗ ꯙꯣꯀꯥ ꯇꯧꯕ, ꯑꯜꯂꯥꯍ ꯑꯃꯁꯨꯡ ꯔꯁꯨꯜꯗ ꯏꯜꯖꯥꯝ ꯂꯒꯥꯏꯕ ꯑꯁꯤꯒꯨꯝꯕ ꯅꯥꯐꯔꯃꯥꯟ ꯀꯥꯡꯕꯨꯁꯤꯗꯒꯤ ꯑꯩꯈꯣꯏꯕꯨ ꯅꯍꯥꯛꯅ ꯊꯥꯞꯅ ꯊꯝꯕꯤꯌꯨ, ꯑꯗꯨꯒ ꯅꯍꯥꯛꯀꯤ ꯍꯛꯀꯤ ꯑꯣꯏꯕ ꯋꯥꯐꯝꯁꯤꯡ ꯑꯁꯤꯗ ꯑꯩꯈꯣꯏ ꯆꯦꯠꯅ ꯑꯃꯜ ꯇꯧꯕ ꯉꯝꯅꯅꯕ ꯑꯩꯈꯣꯏꯕꯨ ꯃꯈꯣꯏꯒꯤ ꯃꯔꯛꯇꯒꯤ ꯈꯥꯏꯗꯣꯛꯄꯤꯌꯨꯅ ꯍꯥꯏꯔꯤꯕ ꯀꯧꯝꯁꯤꯅ ꯗꯨꯋꯥ ꯇꯧꯋꯦꯕ, ꯏꯃꯥꯟ ꯋꯥꯂꯥꯁꯤꯡꯁꯤꯅ꯫ ꯑꯜꯂꯥꯍ ꯇꯕꯥꯔꯛ ꯋ ꯇꯥꯂꯥꯅ ꯃꯈꯣꯏꯕꯨ ꯌꯥꯝꯅ ꯊꯥꯞꯄ ꯃꯐꯝ ꯑꯃꯗ, ꯕꯅꯤ ꯏꯁꯔꯥꯏꯜꯒꯤ ꯃꯤꯁꯔ ꯑꯃꯁꯨꯡ ꯁꯥꯝꯗꯒꯤ ꯅꯥꯀꯟꯗꯒꯤ ꯍꯥꯏꯗꯣꯛꯂꯒ ꯌꯥꯝꯅ ꯊꯥꯞꯄ ꯃꯐꯝ ꯑꯃꯗ ꯑꯜꯂꯥꯍ ꯇꯕꯥꯔꯛ ꯋ ꯇꯥꯂꯥꯅ ꯆꯤꯡꯅꯨꯡ ꯑꯃꯗ, ꯁꯨꯔꯨꯡ ꯃꯅꯨꯡ ꯑꯃꯗ, ꯖꯪꯒꯜ ꯃꯅꯨꯡ ꯑꯃꯗ ꯃꯈꯣꯏ ꯈꯛꯇ ꯑꯣꯏꯅ ꯈꯨꯟꯗꯥ ꯂꯩꯇꯥꯍꯜꯂꯦꯕ ꯑꯜꯂꯥꯍꯅ ꯃꯈꯣꯏꯕꯨ꯫ ꯃꯈꯣꯏꯒꯤ ꯏꯃꯥꯟ ꯑꯃꯟꯗ ꯑꯌꯦꯠꯄ ꯄꯤꯔꯛꯇꯅꯕ꯫ ꯕꯅꯤ ꯏꯁꯔꯥꯏꯜꯒꯤ ꯙꯣꯀꯦꯕꯥꯖꯤ ꯃꯌꯥꯝꯁꯤꯡꯁꯦ ꯃꯈꯣꯏ ꯐꯥꯎ ꯇꯥꯕ ꯍꯩꯅꯔꯛꯇꯗꯅ ꯃꯈꯣꯏꯅ ꯗꯨꯋꯥ ꯇꯧꯔꯤꯅꯦꯕ, ꯑꯩꯈꯣꯏ ꯃꯈꯣꯏ ꯃꯔꯛꯇꯤ ꯈꯥꯏꯗꯣꯛꯄꯤꯔꯣ, ꯁꯤ ꯒꯨꯝꯔꯥ ꯀꯧꯝꯁꯤ ꯈꯥꯏꯗꯣꯛꯄꯤꯔꯣ꯫ ꯑꯗꯨꯒ ꯃꯈꯣꯏꯁꯤ ꯂꯩꯈꯤꯕꯅꯦ ꯑꯇꯣꯞꯄ ꯃꯐꯝ ꯑꯃꯗ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯑꯜꯂꯥꯍꯅ ꯈꯪꯍꯜꯂꯤ ꯋꯥꯍꯤꯒꯤ ꯖꯔꯤꯌꯥꯗꯒꯤ, ꯃꯨꯁꯥꯒꯤ ꯀꯧꯝꯒꯤ ꯃꯇꯝꯗ, ꯃꯨꯁꯥꯒꯤ ꯃꯇꯝꯗ ꯍꯥꯏꯕ ꯏꯟꯗꯕ ꯕꯅꯤ ꯏꯁꯔꯥꯏꯜꯁꯤꯡꯗꯨꯒꯤ ꯃꯔꯛꯇ ꯂꯩꯕ ꯉꯝꯗꯗꯅ ꯃꯁꯥꯒꯤ ꯏꯃꯥꯟ ꯀꯟꯅꯅꯕꯒꯤꯗꯃꯛꯇꯅꯤ ꯍꯥꯏꯗꯨꯅ ꯑꯇꯣꯞꯄ ꯃꯐꯝ ꯑꯃꯗ ꯈꯨꯟꯗꯥ ꯂꯩꯇꯥꯔꯒ ꯂꯩꯈꯤꯕ ꯑꯁꯦꯡꯕ ꯏꯃꯥꯟ ꯋꯥꯂꯥ ꯀꯥꯡꯕꯨꯁꯤꯡ ꯑꯗꯨ ꯑꯁꯤꯅꯤ ꯃꯨꯍꯝꯃꯗ ꯍꯥꯏꯅ ꯑꯜꯂꯥꯍꯅ ꯈꯪꯍꯜꯂꯦꯕ꯫ ꯑꯁꯤꯒꯤ ꯕꯁꯇꯤ ꯑꯁꯤꯅ, ꯑꯁꯤꯒꯤ ꯈꯨꯜ ꯑꯁꯤꯅꯦꯅ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯕꯁꯇꯤ ꯑꯗꯨꯗ, ꯈꯨꯜ ꯑꯗꯨꯗ ꯆꯪꯁꯤꯜꯂꯦ, ꯃꯐꯝꯗꯨꯒꯤ ꯃꯤꯑꯣꯏꯁꯤꯡꯗ ꯍꯪꯉꯤ, "ꯅꯈꯣꯏ ꯀꯃꯥꯏꯅ ꯇꯧꯕꯅꯣ?"ꯅ ꯍꯪꯉꯤ꯫ "ꯅꯈꯣꯏ ꯀꯔꯝꯕ ꯀꯥꯡꯕꯨꯅꯣ?" ꯍꯪꯕ ꯃꯇꯝꯗ, "ꯑꯩꯈꯣꯏ ꯑꯜꯂꯥꯍꯗ ꯏꯃꯥꯟ ꯊꯝꯕ ꯀꯥꯡꯕꯨꯅꯤ, ꯔꯁꯨꯜ ꯁꯜꯂꯜꯂꯥꯍꯨ ꯑꯂꯩꯍꯤ ꯋꯁꯜꯂꯝꯗ ꯏꯃꯥꯟ ꯄꯨꯔꯛꯄ ꯀꯥꯡꯕꯨꯅꯤꯅ" ꯍꯥꯏꯌꯦ꯫ ꯅꯈꯣꯏꯒꯤ ꯍꯧꯖꯤꯛ ꯃꯇꯝꯗꯨꯒꯤ ꯃꯨꯁꯥꯒꯤ ꯃꯤ ꯅꯠꯇ꯭ꯔꯣ? ꯃꯈꯣꯏꯒꯤ ꯁꯨꯔꯣꯟ ꯆꯥꯔꯣꯟ ꯁꯨꯔꯣꯟꯗꯨꯗꯤ ꯂꯩꯍꯧꯔꯤꯗꯨꯗꯤ꯫ ꯑꯗꯣ ꯑꯜꯂꯥꯍꯒꯤ ꯔꯁꯨꯜꯅ ꯍꯪꯉꯤ, "ꯅꯈꯣꯏꯒꯤ ꯕꯁꯇꯤꯁꯤꯗ ꯂꯩꯔꯤꯕ ꯌꯨꯝ ꯈꯨꯗꯤꯡꯃꯛꯁꯤ ꯑꯃꯠꯇ ꯑꯍꯦꯟ ꯑꯊꯣꯏ ꯑꯃꯠꯇ ꯂꯩꯇꯦ, ꯑꯃꯅ ꯋꯥꯠꯄ ꯑꯃꯅ ꯍꯦꯟꯒꯠꯄ ꯂꯩꯇꯦ, ꯅꯈꯣꯏꯒꯤ ꯌꯨꯝ ꯀꯩꯁꯤꯡꯁꯤ ꯆꯞ ꯃꯥꯟꯅꯩ, ꯀꯔꯤꯒꯤꯅꯣꯅ ꯍꯪꯉꯦ꯫ ꯀꯔꯤꯒꯤꯅꯣꯅ ꯍꯪꯕ ꯃꯇꯝꯗ, ꯑꯩꯈꯣꯏꯒꯤ ꯕꯁꯇꯤꯁꯤꯗ ꯂꯩꯔꯤꯕ ꯌꯨꯝ ꯈꯨꯗꯤꯡꯃꯛꯁꯤ ꯀꯅꯥꯒꯨꯝꯕ ꯑꯃꯅ ꯌꯨꯝꯁꯤ ꯍꯦꯟꯒꯠꯅ ꯃꯌꯥꯝꯗꯒꯤ ꯐꯖꯅ ꯁꯥꯔꯛ ꯇꯥꯔꯗꯤ, ꯃꯍꯥꯛꯅ ꯇꯀꯕꯨꯔ ꯂꯥꯛꯀꯅꯤ, ꯅꯥꯄꯜ ꯂꯥꯛꯀꯅꯤ꯫ ꯀꯅꯥꯒꯨꯝꯕ ꯑꯃꯅ ꯍꯟꯊꯅ ꯁꯥꯕ ꯇꯥꯔꯒꯗꯤ, ꯍꯦꯟꯅ ꯁꯥꯔꯤꯕ ꯃꯤꯁꯤꯡꯗꯨꯅ ꯃꯥꯏ ꯃꯌꯨꯝ ꯑꯁꯤ ꯍꯟꯊꯩꯅꯦꯅ ꯅꯣꯛꯅꯕꯤꯅꯦꯕ꯫ ꯑꯗꯨꯒꯨꯝꯕ ꯇꯀꯕꯨꯔ, ꯅꯥꯄꯜ, ꯍꯁꯠ, ꯀꯜꯂꯛꯄ, ꯀꯟꯖꯥꯎꯕ, ꯑꯆꯥꯎ ꯑꯔꯝ ꯀꯥꯕꯗꯨ ꯂꯩꯇꯅꯕꯒꯤꯗꯃꯛꯇ ꯑꯩꯈꯣꯏꯒꯤ ꯕꯁꯇꯤꯁꯤ ꯌꯨꯝ ꯆꯞ ꯃꯥꯟꯅꯍꯜꯂꯤꯃꯦꯕ꯫ ꯑꯁꯥꯕ ꯁꯥꯏꯖ ꯑꯃꯗ ꯆꯞ ꯆꯥꯅ ꯁꯥꯒꯗꯕ꯫ ꯑꯃꯅ ꯑꯃꯗ ꯅꯣꯛꯅꯔꯣꯏꯗꯅ, ꯑꯃꯅ ꯑꯃꯗ ꯑꯆꯥꯎ ꯑꯔꯝ ꯀꯥꯟꯅꯔꯣꯏꯗꯅ꯫ ꯑꯗꯨꯒꯤ ꯑꯗꯨꯗꯒꯤ ꯅꯈꯣꯏꯒꯤ ꯖꯀꯥꯠ ꯄꯤꯕ ꯀꯃꯥꯏꯅ ꯇꯧꯏ ꯍꯥꯏꯕ ꯃꯇꯝꯗ ꯃꯣꯏꯅ ꯍꯥꯏꯔꯤꯁꯤ, ꯑꯩꯈꯣꯏꯒꯤ ꯖꯀꯥꯠ ꯍꯥꯏꯕ ꯂꯩꯇꯦ, ꯑꯩꯈꯣꯏꯒꯤꯗꯤ ꯆꯞ ꯃꯥꯟꯅꯩ꯫ ꯑꯩꯈꯣꯏꯗꯤ ꯂꯩꯇꯕ ꯃꯤꯗꯨ ꯑꯔꯩꯕꯅ ꯄꯤꯖꯒꯗꯕꯅꯤ, ꯑꯔꯩꯕꯅ ꯄꯨꯊꯣꯛꯑꯒ ꯃꯌꯥꯝꯅ ꯈꯥꯏꯖꯤꯟꯅꯔ ꯄꯤꯒꯗꯕꯅꯤ꯫ ꯃꯤ ꯑꯃꯈꯛꯇꯅ ꯄꯤꯕ ꯉꯝꯃꯦ, ꯄꯤꯅꯤ, ꯉꯝꯗ꯭ꯔꯦ, ꯄꯨꯂꯞ ꯄꯨꯟꯅ ꯈꯥꯏꯖꯤꯟꯅꯔ ꯄꯤꯒꯅꯤ꯫ ꯂꯩꯇꯕ ꯇꯣꯟꯕ ꯇꯥꯕ ꯑꯩꯈꯣꯏ ꯑꯃꯠꯇ ꯑꯩꯈꯣꯏꯉꯣꯟꯗ ꯂꯩꯕ ꯌꯥꯗꯦ꯫ ꯆꯞ ꯃꯥꯟꯅꯒꯗꯕꯅꯤ꯫ ꯑꯋꯥꯕ ꯑꯝꯇ ꯂꯩꯍꯟꯕ, ꯑꯋꯥꯕꯗ ꯑꯩꯈꯣꯏ ꯌꯦꯡꯉ ꯂꯩꯕ ꯌꯥꯗꯦ꯫ ꯂꯣꯏꯅ ꯃꯇꯦꯡ ꯄꯥꯡꯁꯤꯜꯂꯒ ꯄꯤꯖꯒꯗꯕꯅꯤ꯫ ꯁꯨꯃꯥꯏꯅ ꯃꯈꯣꯏꯒꯤ ꯋꯥꯐꯝ ꯈꯔ ꯑꯜꯂꯥꯍꯒꯤ ꯔꯁꯨꯜꯅ ꯍꯪꯕ ꯃꯇꯝꯗ ꯃꯈꯣꯏꯅ ꯆꯞ ꯆꯞ ꯆꯥꯅ ꯆꯥꯅ ꯈꯨꯝꯃꯦꯕ꯫ ꯇꯧꯔꯥꯠꯇ ꯌꯥꯎꯕ, ꯏꯟꯖꯤꯜꯗ ꯌꯥꯎꯕ, ꯑꯥꯈꯤꯔ ꯖꯃꯥꯟ ꯅꯕꯤ ꯂꯥꯛꯀꯅꯤ ꯍꯥꯏꯕꯗꯨꯁꯨ ꯑꯩꯈꯣꯏ ꯊꯥꯖꯩ, ꯃꯣꯏꯅ ꯍꯥꯏꯔꯤꯁꯦ꯫ ꯑꯗꯨꯗ ꯑꯩꯈꯣꯏ ꯏꯃꯥꯟ ꯄꯨꯔꯛꯀꯅꯦꯅ ꯂꯩꯔꯤꯕꯅꯤ꯫ ꯁꯨꯃꯥꯏꯅ ꯑꯜꯂꯥꯍꯒꯤ ꯔꯁꯨꯜꯅ ꯍꯪꯕ ꯋꯥꯍꯪ ꯈꯨꯗꯤꯡꯃꯛꯁꯤ ꯂꯣꯏꯅ ꯆꯨꯝꯅ ꯆꯨꯝꯅ ꯈꯨꯝꯃꯛꯄ, ꯀꯛꯅꯤꯡꯉꯥꯏ ꯑꯝꯇ ꯂꯩꯇꯕ꯫ ꯑꯗꯨꯗ ꯑꯜꯂꯥꯍꯒꯤ ꯔꯁꯨꯜꯗ ꯏꯃꯥꯟ ꯄꯨꯔꯛꯏꯃꯦ ꯃꯈꯣꯏꯁꯦ꯫ ꯑꯜꯂꯥꯍꯒꯤ ꯔꯁꯨꯜꯅ ꯁꯛ ꯇꯥꯛꯑ ꯃꯇꯨꯡꯗ ꯂꯣꯏꯅ ꯏꯃꯥꯟ ꯄꯨꯔꯛꯈꯤꯕ ꯑꯜꯂꯥꯍꯒꯤ ꯔꯁꯨꯜꯗ꯫ ꯑꯗꯨꯅꯤ ꯃꯈꯣꯏꯁꯤ ꯆꯞ ꯆꯞ ꯃꯥꯟꯅ ꯃꯥꯟꯅ ꯇꯧꯏ ꯍꯥꯏꯔꯤꯁꯦ ꯑꯜꯂꯥꯍꯒꯤ ꯍꯨꯀꯨꯝꯗ ꯃꯣꯏꯁꯦ꯫ وبه يعدلون, ꯃꯈꯣꯏꯁꯤꯡ ꯑꯁꯤ ꯑꯜꯂꯥꯍꯒꯤ ꯍꯨꯀꯨꯝ ꯍꯛꯀꯤ ꯑꯣꯏꯕ ꯋꯥꯐꯝꯁꯤꯡꯗ يعدلون, ꯏꯟꯁꯥꯐ ꯇꯧꯏ, ꯆꯞ ꯆꯞ ꯆꯥꯅ ꯆꯥꯅ ꯆꯨꯝꯅ ꯆꯨꯝꯅ ꯇꯧꯏ ꯍꯥꯏꯔꯤꯁꯦ꯫ وقطعناهم اثنتي عشرة أسباطا أمما, ꯑꯩꯅ ꯇꯣꯉꯥꯟ ꯇꯣꯉꯥꯟꯅ जुदा जुदा कर दिए गए हमने उन लोगों को ꯁꯤꯅꯦ ꯍꯥꯏꯁꯦ꯫ وقطعنا, ꯑꯩꯅ जुदा जुदा ꯇꯣꯉꯥꯟ ꯇꯣꯉꯥꯟ ꯇꯧꯈ꯭ꯔꯕꯅꯤ, هم ꯃꯈꯣꯏꯁꯤꯡ ꯑꯗꯨꯕꯨ, اثنتي عشرة, 12, أسباطا ꯈꯥꯟꯗꯥꯟ, ꯈꯥꯟꯗꯥꯟ 12ꯒꯤ أمما ꯒ꯭ꯔꯨꯞ ꯊꯣꯛꯍꯟꯈ꯭ꯔꯕꯅꯦꯕ ꯑꯩꯅ꯫ ꯕꯅꯤ ꯏꯁꯔꯥꯏꯜꯒꯤ ꯀꯥꯡꯕꯨꯁꯤꯡ ꯑꯗꯨꯕꯨ ꯑꯩꯅ जुदा जुदा ꯇꯧꯈ꯭ꯔꯕꯅꯤ, ꯑꯂꯛ ꯑꯂꯛ ꯇꯣꯉꯥꯟ ꯇꯣꯉꯥꯟꯕ ꯈꯥꯟꯗꯥꯟ 12ꯒꯤ ꯒ꯭ꯔꯨꯞ ꯁꯦꯝꯃꯒ ꯑꯩꯅ ꯁꯦꯝꯈ꯭ꯔꯕꯅꯦꯕ ꯑꯩꯅ꯫ ꯃꯔꯝ ꯑꯗꯨꯅ ꯕꯅꯤ ꯏꯁꯔꯥꯏꯜ ꯌꯍꯨꯗꯤ ꯀꯥꯡꯕꯨ ꯃꯈꯣꯏ ꯑꯜꯂꯥꯍꯅ ꯃꯆꯦꯠ ꯃꯆꯦꯠ ꯇꯥꯅ ꯁꯦꯝꯗꯣꯛꯈꯤꯕꯁꯤꯅ ꯃꯔꯝ ꯑꯣꯏꯔꯒ ꯉꯁꯤꯒꯤ ꯗꯨꯅꯤꯌꯥꯁꯤꯗ ꯆꯠꯂꯤꯕ ꯖꯨꯒ ꯑꯁꯤꯗ ꯕꯅꯤ ꯏꯁꯔꯥꯏꯜ ꯑꯃ ꯐꯥꯎꯕ ꯄ꯭ꯔꯤꯊꯤꯕꯤꯒꯤ ꯂꯩꯃꯥꯏꯗ ꯄꯨꯟꯅ ꯂꯩꯇꯦꯕ꯫ ꯃꯄꯨꯝ ꯑꯣꯏꯅ ꯃꯆꯦꯠ ꯃꯆꯦꯠ ꯂꯣꯏꯅ ꯂꯩꯌꯦꯕ꯫ ꯑꯜꯂꯥꯍꯅ ꯃꯈꯣꯏꯒꯤ ꯈꯥꯟꯗꯥꯟ 12 ꯊꯣꯛꯅ ꯁꯦꯝꯗꯣꯛꯈ꯭ꯔꯕꯅꯤ꯫ ꯃꯔꯝ ꯑꯗꯨꯅ ꯃꯈꯣꯏ ꯄꯨꯟꯅ ꯑꯃꯐꯥꯎ ꯂꯩꯇꯦꯕ꯫ ꯇꯣꯉꯥꯟ ꯇꯣꯉꯥꯟ ꯂꯣꯏ ꯂꯩꯌꯦ, ꯃꯆꯣꯏ ꯃꯆꯣꯏ ꯇꯥꯔꯒ꯫ وأوحينا, ꯑꯃꯁꯨꯡ ꯑꯩꯅ ꯍꯨꯀꯨꯝ ꯇꯧꯏ, إلى موسى, ꯃꯨꯁꯥ ꯑꯂꯩꯍꯤ ꯁꯂꯥꯝꯗ, إذ, ꯑꯗꯨꯒꯨꯝꯕ ꯃꯇꯝ ꯑꯗꯨꯗ, استسقاه, ꯗꯨꯋꯥ ꯅꯤꯕꯤꯌꯨ ꯍꯥꯏꯅ ꯗꯔꯈ꯭ꯋꯥꯁ ꯇꯧꯔꯛꯏ ꯃꯨꯁꯥ ꯑꯂꯩꯍꯤ ꯁꯂꯥꯝꯗ꯫ إذ استسقاه, ꯑꯗꯨꯒꯨꯝꯕ ꯃꯇꯝ ꯑꯗꯨꯗ ꯍꯦꯛ ꯗꯔꯈ꯭ꯋꯥꯁ ꯇꯧꯔꯛꯏ ꯗꯨꯋꯥ ꯅꯤꯕꯤꯌꯨ ꯍꯥꯏꯅ ꯃꯨꯁꯥꯗ, قومه, ꯃꯨꯁꯥꯒꯤ ꯀꯧꯝꯒꯤ ꯃꯤꯑꯣꯏꯁꯤꯡꯅ꯫ ꯃꯇꯝ ꯑꯗꯨꯗ ꯑꯩꯅ ꯍꯨꯀꯨꯝ ꯇꯧꯈꯤꯕꯅꯤ ꯃꯨꯁꯥꯗ, ꯀꯔꯤ ꯍꯥꯏꯅ ꯇꯧꯈꯤ? أن, ꯃꯗꯨꯗꯤ, اضرب, ꯊꯥꯑꯣ, بعصاك, ꯅꯪꯒꯤ ꯆꯩꯁꯨ ꯑꯗꯨ, الحجر, ꯅꯨꯡꯕꯥꯛ ꯑꯁꯤꯗ꯫ ꯃꯨꯁꯥ ꯑꯂꯩꯍꯤ ꯁꯂꯥꯇꯨ ꯋꯁꯂꯥꯝꯗ ꯑꯜꯂꯥꯍꯅ ꯍꯨꯀꯨꯝ ꯇꯧꯋꯦꯕ, "ꯃꯨꯁꯥ, ꯅꯪꯒꯤ ꯆꯩꯁꯨꯗꯨ ꯊꯥꯎ ꯅꯨꯡ ꯑꯁꯤꯗ" ꯍꯥꯏꯅ꯫ ꯍꯨꯀꯨꯝꯁꯤ ꯍꯥꯏꯔꯤꯕ ꯑꯥꯌꯥꯁꯤꯅ ꯃꯩꯗꯥꯅꯦ ꯇꯤꯗ ꯂꯩꯔꯤꯉꯩ ꯃꯇꯝꯒꯤ ꯋꯥꯅꯤ꯫ ꯕꯅꯤ ꯏꯁꯔꯥꯏꯜꯁꯤꯡ ꯃꯩꯗꯥꯅꯦ ꯇꯤꯗ ꯆꯍꯤ 40 ꯀꯛꯉꯥꯎꯅꯔꯒ ꯂꯩꯕꯁꯤ ꯍꯥꯏꯕ ꯏꯟꯗꯕꯒꯤꯗꯃꯛꯇ ꯑꯜꯂꯥꯍꯅ ꯑꯖꯥꯕ ꯄꯤꯕꯁꯤ ꯆꯍꯤ 40꯫ ꯃꯌꯨꯝ ꯍꯟꯖꯤꯟꯐꯝ ꯈꯪꯍꯟꯗꯗꯅ ꯃꯩꯗꯥꯟ ꯑꯍꯥꯡꯕ ꯂꯝꯖꯥꯎ ꯑꯃꯗ ꯃꯈꯣꯏꯕꯨ ꯑꯣꯠ ꯅꯩꯔꯒ ꯆꯍꯤ 40 ꯕꯅꯤ ꯏꯁꯔꯥꯏꯜꯁꯤ ꯊꯝꯃꯦꯕ꯫ ꯃꯨꯁꯥꯒꯤ ꯌꯥꯊꯪ ꯏꯟꯗꯕꯗꯒꯤ, ꯅꯕꯤꯒꯤ ꯅꯥꯐꯔꯃꯥꯟ ꯑꯣꯏꯕꯗꯒꯤ꯫ ꯑꯗꯨꯒꯤ ꯃꯇꯝꯗꯨꯗ ꯃꯨꯁꯥ ꯑꯂꯩꯍꯤ ꯁꯂꯥꯇꯨ ꯋꯁꯂꯥꯝꯅ ꯀꯧꯃꯦ ꯑꯃꯥꯂꯤꯀꯥ ꯁꯥꯝ ꯑꯁꯤꯗ ꯂꯥꯟꯗꯥꯔꯨꯔꯕ, ꯖꯤꯍꯥꯗ ꯇꯧꯔꯨꯔꯒ ꯍꯜꯂꯛꯑꯕ ꯃꯇꯨꯡꯗ, ꯃꯈꯣꯏꯅ ꯃꯨꯁꯥꯗ ꯗꯔꯈ꯭ꯋꯥꯁ ꯇꯧꯕꯅꯤ, "ꯑꯦ ꯃꯨꯁꯥ, ꯍꯥꯡꯉꯕ ꯂꯩꯉꯣꯏꯒꯤ ꯂꯝ ꯑꯁꯤꯗ ꯁꯥꯈ꯭ꯔꯕ ꯅꯨꯡꯁꯥꯒꯤ ꯃꯩꯁꯥ ꯃꯔꯛ ꯑꯁꯤꯗ ꯂꯩꯕꯗ ꯑꯩꯈꯣꯏ ꯌꯥꯝꯅ ꯋꯥꯔꯦ, ꯈꯥꯡꯕ ꯉꯝꯗ꯭ꯔꯦ꯫ ꯃꯔꯝ ꯑꯗꯨꯅ ꯑꯔꯥꯝ ꯈꯧꯔꯥꯡꯕꯅ ꯄꯤꯛ ꯊꯜꯂꯦ, ꯏꯁꯤꯡꯁꯨ ꯂꯩꯇꯦ, ꯁꯤꯗꯤ ꯂꯝꯍꯥꯡꯅꯤ, ꯂꯝꯒꯪꯅꯤ, ꯔꯦꯇꯦꯂꯤ ꯂꯝꯅꯤ ꯁꯤꯗꯤ꯫ ꯃꯔꯝ ꯑꯗꯨꯅ ꯃꯨꯁꯥ, ꯅꯪꯅ ꯃꯥꯔꯚꯨꯃꯤꯒꯤ ꯃꯐꯝ ꯑꯁꯤꯗ ꯑꯩꯈꯣꯏꯒꯤꯗꯃꯛꯇ ꯏꯁꯤꯡ ꯊꯛꯅꯅꯕ ꯈꯤꯖꯤꯛꯇ ꯅꯪꯒꯤ ꯃꯄꯨꯗ ꯅꯤꯕꯤꯌꯨ, ꯍꯥꯏꯕꯤꯌꯨ" ꯍꯥꯏꯅ ꯗꯔꯈ꯭ꯋꯥꯁ ꯇꯧꯔꯛꯄꯅꯦꯕ ꯃꯥꯒꯤ ꯀꯧꯝꯒꯤ ꯃꯤꯁꯤꯡꯁꯤꯅ꯫ ꯑꯗꯨꯗ ꯑꯜꯂꯥꯍꯅ ꯍꯨꯀꯨꯝ ꯇꯧꯕꯅꯤ, "ꯃꯨꯁꯥ, ꯑꯗꯨꯗꯤ ꯅꯪ ꯊꯥꯔꯣ, ꯅꯪꯒꯤ ꯆꯩꯁꯨꯗꯨ ꯅꯨꯡꯕꯥꯛ ꯑꯁꯤꯗ ꯊꯥꯎ" ꯍꯥꯏꯅ꯫ ꯊꯥꯕꯅꯤ ꯃꯨꯁꯥ ꯑꯂꯩꯍꯤ ꯁꯂꯥꯇꯨ ꯋꯁꯂꯥꯝꯅ꯫ ꯊꯥꯔꯕꯒꯤ ꯃꯇꯨꯡꯗ, ꯐꯥꯗꯨꯒꯤ ꯃꯇꯨꯡꯗ, انبجست, ꯊꯣꯛꯑꯦ, منه, ꯅꯨꯡ ꯑꯗꯨꯗꯒꯤ ꯆꯦꯟꯊꯣꯔꯛꯑꯦ, اثنتا عشرة عينا, ꯏꯐꯨꯠ 12꯫ ꯉꯁꯥꯏꯒꯤ ꯕꯅꯤ ꯏꯁꯔꯥꯏꯜꯒꯤ ꯈꯥꯟꯗꯥꯟ 12 ꯃꯆꯦꯠ ꯃꯆꯦꯠ ꯈꯥꯏꯗꯣꯛꯈꯤꯕꯗꯣ, ꯑꯗꯨꯒꯤ ꯈꯥꯟꯗꯥꯟ ꯈꯨꯗꯤꯡꯃꯛꯅ ꯃꯥꯒꯤ ꯃꯥꯒꯤ ꯈꯥꯟꯗꯥꯟ ꯑꯃꯃꯝꯗꯨꯅ ꯏꯐꯨꯠ ꯃꯈꯨꯜ ꯑꯃꯃꯝꯗ ꯊꯛꯄ ꯌꯥꯅꯕꯒꯤꯗꯃꯛꯇ ꯏꯐꯨꯠꯁꯤꯁꯨ ꯃꯐꯝ 12 ꯊꯣꯛꯍꯜꯂꯦꯕ, ꯈꯥꯟꯗꯥꯟ 12ꯒꯤ꯫ ꯃꯨꯟꯅꯗꯧꯔꯤꯕ, ꯌꯦꯠꯅꯗꯧꯔꯤꯕ, ꯈꯠꯅꯗꯧꯔꯤꯕ꯫ ꯁꯤꯅꯔꯛꯀꯗꯧꯔꯤꯕꯅꯤ꯫ ꯑꯗꯨꯅ ꯈꯥꯟꯗꯥꯟ 12ꯒꯤ ꯏꯐꯨꯠꯁꯨ 12 ꯊꯣꯛꯍꯜꯂꯦꯕ꯫ ꯉꯛꯇ꯭ꯔꯥ ꯑꯜꯂꯥꯍ ꯇꯕꯥꯔꯛ ꯋ ꯇꯥꯂꯥꯒꯤ ꯍꯤꯛꯃꯠ, ꯑꯜꯂꯥꯍꯒꯤ ꯀꯨꯗ꯭ꯔꯠ ꯀꯥꯃꯤꯂꯥ꯫ ꯅꯨꯡꯕꯥꯛꯇꯨꯗ ꯊꯋꯥꯏ ꯄꯥꯟꯗꯕ ꯀꯟꯈ꯭ꯔꯕ ꯅꯨꯡꯗꯨꯗ ꯆꯩꯁꯨꯅ ꯊꯥꯕꯗ ꯅꯨꯡꯗꯨꯗꯒꯤ ꯑꯜꯂꯥꯍ ꯇꯕꯥꯔꯛ ꯋ ꯇꯥꯂꯥꯅ ꯏꯐꯨꯠ 12 ꯊꯣꯛꯍꯜꯂꯤꯃꯦꯕ, ꯏꯁꯤꯡꯁꯤ ꯖꯣꯡ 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 ꯏꯐꯨꯠ ꯀꯥꯞꯊꯣꯛꯍꯜꯂꯤꯃꯦꯕ꯫ ꯅꯨꯡꯁꯤꯗ ꯑꯜꯂꯥꯍ ꯇꯕꯥꯔꯛ ꯋ ꯇꯥꯂꯥꯅ ꯏꯁꯤꯡ ꯄꯨꯝꯅꯃꯛ ꯆꯨꯞꯁꯤꯟꯕ ꯉꯝꯕꯒꯤ ꯖꯖꯕ ꯇꯧꯕꯒꯤ ꯑꯜꯂꯥꯍꯅ ꯇꯥꯀꯠ ꯁꯂꯥꯍꯤꯌꯠ ꯃꯉꯣꯟꯗ ꯄꯤꯔꯤꯃꯦꯕ꯫ ꯏꯁꯤꯡ ꯆꯨꯞꯁꯤꯟꯕ ꯉꯝꯕꯒꯤ꯫ قد علم، قد ꯇꯁꯦꯡꯅꯃꯛ علم ꯈꯪꯉꯦ, كل أناس ꯕꯅꯤ ꯏꯁꯔꯥꯏꯜꯒꯤ ꯃꯤꯑꯣꯏ ꯈꯥꯟꯗꯥꯟ 12ꯃꯛꯅ ꯈꯪꯉꯦꯕ꯫ مشربهم ꯃꯈꯣꯏ ꯃꯈꯣꯏꯅ ꯊꯛꯀꯗꯕ ꯏꯁꯤꯡ ꯃꯐꯝꯁꯤꯡꯁꯦ꯫ 12 ꯊꯣꯛꯑꯃꯤꯅ ꯈꯪꯉꯦꯗꯅ ꯃꯥꯏ ꯃꯥꯏ ꯃꯐꯝꯗꯣ꯫ ꯑꯗꯨꯒꯤ ꯃꯇꯨꯡꯗ ꯑꯃꯨꯛꯀ ꯃꯈꯣꯏꯅ ꯃꯨꯁꯥ ꯑꯂꯩꯍꯤ ꯁꯂꯥꯇꯨ ꯋꯁꯂꯥꯝꯗ ꯗꯨꯋꯥ ꯇꯧꯔꯛꯏ, "ꯑꯦ ꯃꯨꯁꯥ, ꯆꯍꯤ 30, 40, ꯆꯍꯤ 40 ꯈꯥꯡꯉꯒ ꯂꯩꯔꯛꯂꯕꯅꯤꯅꯦ ꯁꯤꯒꯤ ꯂꯩꯉꯣꯏꯒꯤ ꯃꯥꯔꯚꯨꯃꯤ ꯂꯝꯒꯪꯁꯤꯗ ꯑꯩꯈꯣꯏꯁꯦ꯫ ꯎꯄꯥꯝꯕꯤ ꯑꯃꯁꯨ ꯍꯧꯕ ꯅꯠꯇꯕ, ꯌꯨꯝ ꯀꯩ ꯁꯥꯕꯁꯨ ꯅꯠꯇꯕ, ꯁꯥꯈ꯭ꯔꯕ ꯃꯔꯛꯁꯤꯗ ꯑꯩꯈꯣꯏꯅ ꯃꯇꯝ ꯁꯥꯡꯅ ꯋꯥꯅ ꯂꯦꯜꯂꯛꯄꯅꯤ꯫ ꯅꯨꯡꯁꯥꯒꯤ ꯃꯩꯆꯥꯛ ꯃꯩꯈꯨ ꯈꯥꯡꯉꯦ ꯃꯇꯝ ꯁꯥꯡꯅ, ꯑꯩꯈꯣꯏ ꯌꯥꯝꯅ ꯋꯥꯔꯦ꯫ ꯃꯔꯝ ꯑꯗꯨꯅ ꯃꯨꯁꯥ, ꯅꯪꯅ ꯗꯨꯋꯥ ꯇꯧꯕꯤꯌꯨ ꯅꯪꯒꯤ ꯃꯄꯨꯗ, ꯑꯩꯈꯣꯏꯒꯤ ꯏꯊꯛꯇ ꯎꯔꯨꯝ ꯂꯥꯡꯍꯟꯕꯤꯅꯅꯕ" ꯍꯥꯏꯅ꯫ ꯑꯗꯨꯗ ꯃꯨꯁꯥ ꯑꯂꯩꯍꯤ ꯁꯂꯥꯇꯨ ꯋꯁꯂꯥꯝꯅ ꯑꯜꯂꯥꯍꯗ ꯗꯨꯋꯥ ꯇꯧꯏ꯫ ꯗꯨꯋꯥ ꯇꯧꯕ ꯃꯇꯝꯗ ꯑꯜꯂꯥꯍꯅ ꯍꯥꯏ, ꯑꯜꯂꯥꯍꯅ, "وظللنا", ꯑꯩꯅ ꯎꯔꯨꯝ ꯇꯥꯡꯍꯟꯕꯅꯤ, ꯁꯥꯌꯥ ꯄꯤꯕꯅꯤ ꯑꯩꯅ, عليهم, ꯕꯅꯤ ꯏꯁꯔꯥꯏꯜꯁꯤꯡꯒꯤ ꯃꯊꯛꯇ, غماما, ꯅꯣꯡꯒꯤ ꯃꯄꯩ꯫ ꯍꯥꯏꯗꯤ ꯅꯣꯡ ꯃꯄꯩ ꯑꯜꯂꯥꯍꯒꯤ ꯃꯥꯏꯀꯩꯗ ꯂꯥꯛꯍꯜꯂꯦꯗꯅ, ꯅꯣꯡ ꯃꯄꯩ ꯂꯥꯛꯑꯗꯤ ꯃꯁꯥꯅ ꯑꯗꯨꯝ ꯎꯔꯨꯝ ꯂꯥꯡꯉꯦꯗꯅ, ꯅꯣꯡ ꯃꯪꯉꯗꯤ꯫ غماما, ꯃꯈꯣꯏꯒꯤ ꯃꯊꯛꯇ ꯑꯜꯂꯥꯍꯅ ꯅꯣꯡꯒꯤ ꯁꯥꯌꯥ ꯇꯧꯕꯤꯌꯦꯕ, ꯁꯥꯇꯤꯟꯒꯤ ꯃꯑꯣꯡꯒꯨꯝꯅ꯫ ꯑꯗꯨꯒꯤ ꯃꯇꯨꯡꯗ ꯃꯈꯣꯏꯅ ꯍꯥꯏ, "ꯃꯨꯁꯥ, ꯆꯥꯕ ꯊꯛꯄꯁꯨ ꯐꯪꯗꯅ ꯌꯥꯝꯅ ꯋꯥꯅ ꯂꯦꯜꯂꯛꯄꯅꯤ ꯑꯩꯈꯣꯏꯁꯤ ꯆꯍꯤ 40, 70ꯗꯒꯤ, 40ꯗꯒꯤ, 40ꯃꯨꯛꯁꯤ꯫ ꯅꯪꯅ ꯑꯩꯈꯣꯏꯕꯨ ꯊꯥꯗꯣꯛꯑꯝꯕꯗꯒꯤ ꯑꯩꯈꯣꯏ ꯆꯥꯅꯤꯡꯉꯥꯏ ꯊꯛꯅꯤꯡꯉꯥꯏꯁꯨ ꯅꯤꯡꯕ ꯊꯨꯡꯅ ꯅꯤꯡꯊꯤꯅ ꯐꯖꯅ ꯆꯥꯗꯦ꯫ ꯅꯪꯅ ꯑꯩꯈꯣꯏꯒꯤꯗꯃꯛꯇ ꯔꯤꯖꯛꯀꯤ ꯗꯨꯋꯥ ꯇꯧꯕꯤꯌꯨ꯫" ꯑꯗꯨꯗꯒꯤ ꯑꯜꯂꯥꯍꯅ ꯀꯔꯤ ꯍꯥꯏꯔꯦ? "وأنزلنا", ꯃꯨꯁꯥꯒꯤ ꯗꯨꯋꯥꯗꯣ ꯑꯜꯂꯥꯍꯅ ꯀꯕꯨꯜ ꯇꯧꯕꯗꯒꯤ ꯑꯃꯨꯛꯀ, "وأنزلنا", ꯑꯩꯅ ꯊꯥꯕꯅꯤ, "عليهم", ꯃꯈꯣꯏꯒꯤ ꯃꯊꯛꯇ, "منا وسلوى", ꯃꯟꯅ ꯑꯃꯁꯨꯡ ꯁꯜꯋꯥ ꯍꯥꯏꯅ ꯊꯥꯏ꯫ ꯃꯟꯅ ꯍꯥꯏꯔꯤꯁꯤꯅ ꯍꯜꯋꯥꯒꯨꯝꯕꯅꯤ, ꯑꯊꯨꯝꯕ ꯍꯜꯋꯥꯒꯨꯝꯕ ꯄꯣꯠꯅꯦꯕ, ꯑꯁꯃꯥꯟꯗꯒꯤ ꯖꯟꯅꯠꯇꯒꯤ ꯇꯥꯔꯛꯄ ꯄꯣꯠꯅꯦꯕ꯫ ꯍꯜꯋꯥꯒꯨꯝꯕ ꯄꯣꯠ꯫ ꯃꯈꯣꯏ ꯃꯈꯣꯏꯒꯤ ꯁꯨꯃꯥꯡꯁꯤꯗꯅꯦ, ꯑꯩꯈꯣꯏꯒꯤ ꯇꯤꯡꯒ꯭ꯔꯣꯏ ꯃꯊꯛ, ꯅꯥꯄꯤ ꯃꯊꯛꯁꯦ, ꯅꯥꯄꯤ ꯃꯊꯛꯁꯤꯗ ꯑꯗꯨꯝ ꯉꯥꯛꯇ ꯐꯝꯖꯤꯜꯂꯒ ꯎꯟ ꯆꯕꯥꯛ ꯆꯕꯥꯛ ꯇꯥꯕꯗꯣ, ꯑꯗꯨꯃꯥꯏꯅ ꯑꯗꯨꯝ ꯇꯥꯔꯝꯕ, ꯍꯜꯋꯥꯏ ꯃꯑꯣꯡꯗ꯫ ꯀꯣꯠꯂ ꯀꯣꯠꯂ ꯍꯦꯛꯇ ꯆꯥꯕ ꯌꯥꯝ ꯊꯨꯝꯕ ꯌꯥꯝ ꯍꯥꯎꯕ ꯄꯣꯠ꯫ ꯖꯟꯅꯠꯀꯤ ꯄꯣꯠ ꯅꯤꯌꯥꯃꯠ꯫ ꯁꯜꯋꯥ ꯍꯥꯏꯔꯤꯁꯤꯅ ꯌꯦꯟꯁꯥꯡ ꯊꯣꯡꯉ ꯆꯥꯅꯤꯡꯉꯥꯏꯒꯤ ꯌꯦꯟꯒꯤ ꯈꯨꯅꯨꯒꯨꯝꯕ꯫ ꯔꯋꯥꯌꯠ ꯑꯃꯗꯅ ꯂꯥꯛꯏ ꯁꯦꯟꯗꯥꯡꯒꯨꯝꯕꯅꯦꯅ꯫ ꯔꯋꯥꯌꯠ ꯑꯃꯗ ꯂꯥꯛꯏ ꯃꯨꯔꯒꯤꯒꯨꯝꯕꯅꯦꯅ꯫ ꯌꯦꯟꯒꯨꯝꯕꯅꯦꯅ꯫ ꯃꯁꯥ ꯃꯊꯟꯇ, ꯁꯥꯗꯤ ꯁꯥ, ꯁꯥꯒꯤ ꯇꯥꯏ꯫ ꯑꯗꯨꯗꯣ ꯑꯗꯨꯝ ꯐꯥꯔ ꯐꯥꯔ ꯑꯗꯨꯝ ꯆꯥꯕ ꯌꯥꯕ꯫ ꯂꯧꯔꯒ ꯆꯥꯒꯦꯔꯥ, ꯊꯣꯡꯉ ꯆꯥꯒꯦꯔꯥ, ꯆꯥꯅꯤꯡꯕ ꯑꯃ ꯆꯥꯕ ꯌꯥꯕ꯫ ꯁꯥ ꯑꯣꯏꯅꯗꯤ ꯅꯠꯇꯕ꯫ ꯑꯗꯨꯝ ꯐꯥꯔ ꯐꯥꯔ ꯆꯥꯕ ꯌꯥꯕ꯫ ꯁꯤ ꯑꯜꯂꯥꯍꯒꯤ ꯖꯟꯅꯠꯀꯤ ꯃꯥꯏꯀꯩꯗꯒꯤ ꯄꯤꯔꯤꯕꯅꯦ ꯃꯈꯣꯏꯉꯣꯟꯗ꯫ ꯑꯗꯣ ꯑꯜꯂꯥꯍꯅ ꯀꯔꯤ ꯍꯥꯏꯔꯦ? ꯀꯨꯂꯨ, ꯆꯥꯎ, ꯃꯤꯟ ꯇꯌ꯭ꯌꯤꯕꯥꯇꯤ, ꯑꯁꯦꯡ ꯑꯁꯦꯡꯕ ꯆꯤꯟꯖꯥꯛꯁꯤꯡ ꯑꯁꯤ ꯆꯥꯎꯅꯦ꯫ ꯃꯥ, ꯑꯁꯤꯒꯨꯝꯕ ꯆꯤꯟꯖꯥꯛ ꯑꯁꯦ, ꯔꯖꯛꯅꯥꯀꯨꯝ, ꯑꯩꯅ ꯅꯈꯣꯏꯒꯤ ꯆꯥꯅꯅꯕꯒꯤꯗꯃꯛꯇ ꯑꯩꯅ ꯊꯥꯈ꯭ꯔꯕꯅꯤ꯫ ꯀꯨꯂꯨ ꯃꯤꯟ ꯇꯌ꯭ꯌꯤꯕꯥꯇꯤ ꯃꯥ ꯔꯖꯛꯅꯥꯀꯨꯝ, ꯆꯥꯎ ꯑꯁꯦꯡꯕ ꯄꯣꯠꯁꯤꯡ ꯑꯁꯤ, ꯍꯥꯏꯔꯤꯕ ꯑꯁꯨꯝꯕ ꯆꯤꯟꯖꯥꯛꯁꯤꯡ ꯑꯁꯤ, ꯔꯖꯛꯅꯥꯀꯨꯝ, ꯅꯈꯣꯏꯒꯤ ꯆꯥꯅꯅꯕꯒꯤꯗꯃꯛꯇ ꯑꯩꯅ ꯊꯥꯔꯕꯅꯤ꯫ ꯑꯗꯨꯕꯨ ꯋꯃꯥ ꯖꯂꯃꯨꯅꯥ, ꯋꯃꯥ ꯖꯂꯃꯨꯅꯥ, ꯃꯈꯣꯏꯅ ꯑꯩꯉꯣꯟꯗ ꯖꯨꯂꯨꯝ ꯇꯧꯗꯦ꯫ ꯑꯗꯨꯕꯨ ꯁꯨꯃꯥꯏꯅ ꯄꯤꯖꯔꯕ ꯃꯇꯨꯡꯗꯁꯨ ꯃꯈꯣꯏꯅꯅꯦ, ꯃꯈꯣꯏꯅ ꯍꯥꯏꯕ ꯏꯟꯗꯦ, ꯅꯥꯐꯔꯃꯥꯟ ꯇꯧꯏ꯫ ꯑꯜꯂꯥꯍꯅ ꯀꯔꯤ ꯍꯥꯏ? ꯅꯈꯣꯏꯅ ꯆꯥꯒꯗꯕ ꯃꯟꯅ ꯑꯃꯁꯨꯡ ꯁꯜꯋꯥ, ꯖꯟꯅꯠꯀꯤ ꯆꯤꯟꯖꯥꯛꯁꯦ ꯑꯜꯂꯥꯍꯒꯤ ꯐ꯭ꯔꯤꯗ ꯊꯥꯊꯔꯛꯄ ꯅꯤꯌꯥꯃꯠꯅꯤ, ꯁꯨꯛꯁꯨ ꯁꯨꯗ꯭ꯔꯁꯨ, ꯁꯨꯛꯇꯥꯟ ꯇꯥꯟꯗ꯭ꯔꯁꯨ ꯑꯗꯨꯝ ꯆꯥꯔꯗꯕꯅꯤ ꯁꯤ꯫ ꯑꯗꯨꯝ ꯆꯥꯔꯗꯕꯅꯤ ꯖꯟꯅꯠꯀꯤ ꯆꯤꯟꯖꯥꯛ꯫ ꯑꯇꯣꯞꯄ ꯎꯝꯃꯠ ꯑꯃꯐꯥꯎꯗ ꯄꯤꯕ ꯅꯠꯇꯦ꯫ ꯕꯅꯤ ꯏꯁꯔꯥꯏꯜ ꯅꯈꯣꯏꯉꯣꯟꯗ ꯑꯩꯅ ꯄꯤꯔꯤꯃꯤ꯫ ꯅꯈꯣꯏ ꯃꯁꯤꯒꯤ ꯁꯨꯀ꯭ꯔꯤꯌꯥ ꯑꯗꯥ ꯇꯧ, ꯇꯧꯕꯤꯃꯜ ꯃꯁꯛ ꯈꯪꯉꯨ, ꯑꯩꯒꯤ ꯏꯕꯥꯗꯠ ꯇꯧ, ꯁꯤ ꯆꯥꯔꯒ꯫ ꯑꯗꯨꯒ ꯑꯅꯤꯁꯨꯕꯅ ꯍꯥꯏꯔꯤꯕ ꯆꯤꯟꯖꯥꯛꯁꯤ ꯆꯥꯕ ꯃꯇꯝꯗꯅꯦ, ꯅꯈꯣꯏ ꯊꯝꯖꯤꯟꯒꯅꯣꯕ, ꯍꯌꯦꯡꯒꯤ ꯍꯣꯔꯦꯟꯒꯤ ꯊꯝꯖꯤꯟꯒꯅꯣꯕ꯫ ꯆꯔꯥ ꯆꯔꯥꯗꯨ ꯈꯛꯇ ꯆꯥꯎꯕ꯫ ꯆꯔꯥ ꯆꯔꯥꯗꯨ ꯈꯛꯇ ꯆꯥꯎ꯫ ꯊꯝꯖꯤꯟꯕ ꯇꯥꯔꯗꯤ ꯂꯦꯝꯃꯅꯤ, ꯂꯦꯝꯃꯗꯤ ꯃꯅꯝ ꯅꯝꯊꯤꯔꯅꯤ, ꯄꯨꯝꯃꯅꯤ꯫ ꯖꯟꯅꯠꯀꯤ ꯅꯤꯌꯥꯃꯠꯄꯨ ꯄꯨꯝꯍꯟꯕ ꯇꯥꯔꯗꯤ ꯀꯛꯀꯅꯦꯕ ꯔꯤꯖꯛ꯫ ꯁꯤꯅꯤ ꯑꯜꯂꯥꯍꯅ ꯍꯥꯏꯔꯤꯁꯦ꯫ ꯆꯔꯥ ꯆꯔꯥ ꯈꯛꯇ ꯆꯥꯎ, ꯃꯥꯡꯍꯟꯒꯅꯨ, ꯂꯦꯝꯍꯟꯒꯅꯨ ꯍꯥꯏꯕꯅꯦꯕ꯫ ꯑꯗꯨ ꯃꯈꯣꯏꯅ ꯌꯥꯗꯗꯅ ꯊꯝꯖꯤꯜꯂꯕ, ꯃꯌꯥꯝ ꯂꯧꯁꯤꯜ ꯂꯧꯁꯤꯜꯂꯒ ꯀꯜꯂꯛꯇꯅ ꯀꯟꯖꯥꯎꯗꯅ, ꯃꯤꯠ ꯀꯔꯥꯝꯕ ꯍꯥꯏꯗꯨ, ꯀꯔꯥꯝꯗꯅ ꯃꯈꯣꯏꯅ ꯄꯪꯂꯧ ꯂꯧꯁꯤꯜꯂ ꯊꯝꯖꯤꯜꯂꯦ, ꯄꯨꯝꯃꯦ, ꯃꯅꯝ ꯅꯝꯊꯤꯔꯦ꯫ ꯍꯥ? ꯑꯗꯨꯕꯨ ꯑꯜꯂꯥꯍꯅ ꯀꯔꯤ ꯍꯥꯏꯔꯦ? ꯋꯃꯥ ꯖꯂꯃꯨꯅꯥ, ꯃꯈꯣꯏꯅ ꯑꯩꯉꯣꯟꯗ ꯅꯠꯇꯦꯅꯦ ꯍꯤꯡꯁꯥ ꯇꯧꯔꯤꯁꯦ, ꯖꯨꯂꯨꯝ ꯇꯧꯔꯤꯁꯦ꯫ ꯋꯥꯂꯥꯀꯤꯟ, ꯇꯧꯏꯒꯨꯝꯕꯁꯨꯡ, ꯀꯥꯅꯨ ꯑꯟꯐꯨꯁꯍꯨꯝ, ꯃꯈꯣꯏ ꯃꯁꯥꯅ ꯃꯁꯥꯒꯤ ꯃꯊꯛꯇ ꯖꯨꯂꯨꯝ ꯇꯧꯖꯔꯕꯅꯦꯕ, ꯑꯩꯅ ꯍꯥꯏꯕ ꯌꯥꯊꯪꯗꯨ ꯏꯟꯗꯗꯅ꯫ ꯍꯥꯏꯗꯤ ꯃꯁꯥꯅ ꯊꯝꯖꯤꯜꯂꯒ ꯑꯩꯅ ꯊꯝꯖꯤꯟꯒꯅꯨ ꯍꯥꯏꯕꯗꯨ ꯃꯈꯣꯏꯅ ꯊꯝꯖꯤꯜꯂꯃꯤꯅ ꯃꯁꯥꯅ ꯃꯁꯥꯒꯤ ꯔꯤꯖꯛ ꯀꯛꯆꯔꯦ꯫ ꯃꯁꯥꯅ ꯃꯁꯥꯕꯨ ꯑꯋꯥꯐꯝꯗ ꯂꯪꯊꯖꯔꯦ, ꯁꯤꯅꯤ ꯑꯜꯂꯥꯍꯅ ꯍꯥꯏꯔꯤꯁꯤ꯫ ꯋꯃꯥ ꯖꯂꯃꯨꯅꯥ, ꯃꯈꯣꯏꯅ ꯑꯩꯉꯣꯟꯗ ꯖꯨꯂꯨꯝ ꯇꯧꯕ ꯅꯠꯇꯦ, ꯋꯥꯂꯥꯀꯤꯟ, ꯇꯧꯏꯒꯨꯝꯕꯁꯨꯡ, ꯀꯥꯅꯨ ꯑꯟꯐꯨꯁꯍꯨꯝ, ꯃꯈꯣꯏ ꯃꯁꯥꯅ ꯃꯁꯥꯕꯨ ꯖꯨꯂꯨꯝ ꯇꯧꯖꯕꯅꯤ, ꯌꯖꯂꯤꯃꯨꯟ, ꯅꯥꯏꯟꯁꯥꯐꯤ ꯇꯧꯖꯕꯅꯦꯕ, ꯅꯥꯐꯔꯃꯥꯟ ꯑꯣꯏꯖꯕꯅꯦꯕ꯫ ꯋ ꯏꯖ ꯀꯤꯂ ꯂꯍꯨꯝ, ꯋ ꯏꯖ ꯀꯤꯂ ꯂꯍꯨꯝ ꯎꯁꯀꯨꯅꯨ ꯍꯥꯖꯤꯍꯤꯜ ꯀꯔꯌꯇ꯫ ꯑꯗꯨꯒꯤ ꯃꯇꯨꯡꯗ ꯃꯈꯣꯏꯅ ꯀꯔꯤꯅ ꯍꯥꯏ? ꯁꯤꯗꯗꯤ ꯄꯟꯗ꯭ꯔꯦ ꯃꯈꯣꯏꯅ ꯍꯥꯏ ꯃꯐꯝꯗꯨ꯫ ꯃꯈꯣꯏꯅ ꯃꯨꯁꯥ ꯑꯂꯩꯍꯤ ꯁꯂꯥꯇꯨ ꯋꯁꯁꯂꯥꯝꯗ ꯍꯥꯏꯈꯔꯦꯅ ꯃꯃꯥꯡꯒꯤ ꯁꯨꯔꯦ ꯕꯀꯔꯥꯗ ꯌꯥꯎꯈ꯭ꯔꯦ꯫ ꯃꯥꯒꯤ ꯀꯧꯝꯒꯤ ꯃꯤꯁꯤꯡꯗꯨꯅꯅꯦ ꯃꯨꯁꯥꯗ ꯍꯥꯏꯌꯦꯕ ꯀꯔꯤꯅ, "لن نصبر على طعام واحد" ꯍꯥꯏꯅ, ꯑꯩꯈꯣꯏ ꯁꯕꯔ ꯇꯧꯕ ꯉꯝꯗ꯭ꯔꯦ, ꯈꯥꯡꯕ ꯉꯝꯗ꯭ꯔꯦ, ꯑꯃꯈꯛꯇ ꯁꯨꯝ ꯆꯥꯗ ꯂꯩꯕꯁꯤ, ꯃꯟ ꯋꯥ ꯁꯜꯋꯥ ꯈꯛꯇ ꯁꯨꯝ ꯆꯥꯗ ꯂꯩꯕꯁꯤ, ꯆꯤꯟꯖꯥꯛꯁꯦ ꯑꯩꯈꯣꯏ ꯈꯥꯡꯕ ꯉꯝꯗ꯭ꯔꯦꯕ ꯃꯨꯁꯥ꯫ ꯖꯟꯅꯠꯀꯤ ꯅꯤꯌꯥꯃꯠꯇꯨꯗꯅꯤꯀꯣ ꯃꯣꯏꯅ ꯊꯨꯀ꯭ꯔꯥꯏꯔꯛꯏꯁꯦ꯫ ꯆꯤꯟꯖꯥꯛ ꯑꯃꯈꯛꯇ ꯆꯥꯕꯁꯤ ꯍꯩꯅꯔꯛꯇ꯭ꯔꯦꯕ ꯑꯩꯈꯣꯏ, ꯁꯤ ꯁꯨꯝ ꯆꯥꯗ ꯂꯩꯕꯁꯤ꯫ ꯃꯔꯝꯗꯨꯅ ꯅꯪꯅꯅꯦ ꯃꯅꯥ ꯃꯁꯤꯡ, ꯊꯕꯤꯒꯨꯝꯕ, ꯀꯀ꯭ꯔꯤ, ꯊꯕꯤ ꯀꯣ, ꯑꯗꯨꯗꯒꯤ ꯀꯔꯤ ꯀꯔꯤ, ꯃꯔꯣꯏ, ꯃꯨꯁꯣꯔꯤ, ꯑꯦꯟꯁꯥꯡ ꯅꯥꯄꯤ, ꯃꯅꯥ ꯃꯁꯤꯡ, ꯒꯦꯍꯨ ꯀꯩꯀꯩꯁꯤ, ꯁꯨꯝꯕꯁꯦ ꯑꯩꯈꯣꯏ ꯆꯥꯕ ꯄꯥꯝꯃꯦꯕ, ꯁꯨꯝꯕꯁꯦ ꯄꯤꯖꯧꯁꯤꯅꯦ ꯍꯥꯏꯔꯤꯁꯦ ꯃꯨꯁꯥꯗ ꯃꯣꯏꯅ ꯍꯥꯏꯔꯤꯁꯦ꯫ ꯑꯗꯨꯗ ꯑꯜꯂꯥꯍꯅ ꯀꯔꯤ ꯍꯥꯏꯔꯦ? ꯑꯐꯕ ꯄꯣꯠ ꯑꯃ ꯄꯤꯔꯕ ꯖꯟꯅꯠꯀꯤ, ꯑꯗꯨꯒꯤ ꯄꯣꯠꯇꯨ ꯄꯥꯝꯗꯗꯅ, ꯑꯗꯨꯒꯤ ꯃꯍꯨꯠꯇ ꯅꯈꯣꯏꯅ ꯑꯐꯕ ꯄꯣꯠꯇꯨꯒꯤ ꯃꯍꯨꯠꯇ ꯈ꯭ꯋꯥꯏꯗꯒꯤ ꯍꯟꯊꯕ ꯆꯤꯟꯖꯥꯛ ꯑꯃ ꯆꯥꯒꯦꯅ ꯅꯈꯣꯏꯅ ꯍꯥꯏꯔꯛꯏꯁꯦ꯫ ꯀꯔꯝꯕ ꯋꯥꯈꯜꯂꯣꯟꯅꯣ ꯅꯈꯣꯏꯒꯤ ꯋꯥꯈꯜꯁꯦ? ꯐꯔꯦ, ꯐꯔꯦ, ꯅꯈꯣꯏꯅ ꯄꯥꯝꯗ꯭ꯔꯃꯤꯅꯅꯦ, ꯆꯥꯔꯣ, ꯑꯗꯨ ꯆꯥꯅꯤꯡꯉꯒꯗꯤ ꯍꯧꯖꯤꯛ ꯆꯪꯉꯣ ꯁꯍꯔꯁꯤꯗ, ꯕꯁꯇꯤ ꯑꯁꯤ, ꯈꯨꯜ ꯑꯁꯤꯗ, ꯂꯣꯒꯥꯎ ꯑꯁꯤ ꯆꯪꯁꯤꯜꯂꯣ꯫ ꯁꯤꯅ ꯑꯜꯂꯥꯍꯅ ꯍꯥꯏꯔꯤꯁꯦ꯫ وإذ, ꯍꯦꯛ, قيل, ꯍꯥꯏ, ꯍꯨꯀꯨꯝ ꯇꯧꯈꯤ, لهم, ꯃꯈꯣꯏꯉꯣꯟꯗ, ꯕꯅꯤ ꯏꯁꯔꯥꯏꯜꯁꯤꯡꯗ꯫ وإذ قيل لهم, ꯃꯈꯣꯏꯉꯣꯟꯗ ꯍꯨꯀꯨꯝ ꯇꯧꯏ, اسكنوا, ꯆꯪꯁꯤꯜꯂꯣ, ꯂꯩꯌꯣ, هذه القرية, ꯑꯁꯤꯒꯤ ꯒꯥꯎ ꯑꯁꯤꯗ꯫ ꯃꯁꯤꯒꯤ ꯒꯥꯎ ꯑꯁꯤꯗ ꯅꯈꯣꯏ ꯆꯪꯁꯤꯜꯂꯣ, ꯑꯗꯨꯒ وكلوا, ꯅꯈꯣꯏ ꯆꯥꯔꯨꯔꯣ, منها, ꯒꯥꯎ ꯑꯁꯤꯗꯒꯤ, حيث شئتم, ꯅꯈꯣꯏꯅ ꯄꯥꯝ ꯄꯥꯝꯕ ꯆꯤꯟꯖꯥꯛꯁꯤꯡ ꯈꯜꯂ ꯆꯥꯔꯨꯔꯣ꯫ ꯒꯥꯎ ꯆꯪꯁꯤꯜꯂ ꯆꯥꯔꯨꯔꯣ꯫ ꯑꯗꯣ ꯑꯜꯂꯥꯍꯅ ꯒꯥꯎ ꯆꯪꯁꯤꯜꯂꯒ ꯆꯥꯔꯨꯕꯁꯤꯒꯤ ꯁꯔꯠ ꯑꯃ ꯊꯝꯃꯤ ꯑꯜꯂꯥꯍꯅ꯫ وقولوا, ꯅꯈꯣꯏ ꯆꯪꯁꯤꯟꯕ ꯀꯥꯟꯗ ꯍꯥꯏꯒꯗꯕꯅꯤ꯫ ꯀꯔꯤꯅ ꯍꯥꯏꯔ ꯆꯪꯒꯅꯤ? حطة, ꯍꯦ ꯑꯜꯂꯥꯍ, ꯑꯩꯈꯣꯏ ꯒꯨꯅꯥꯍ ꯀꯣꯛꯄꯤꯌꯨ, ꯍꯦ ꯑꯜꯂꯥꯍ, ꯑꯩꯈꯣꯏ ꯒꯨꯅꯥꯍ ꯀꯣꯛꯄꯤꯌꯨꯅ ꯍꯥꯏꯔ ꯆꯪꯉꯣ꯫ ꯃꯔꯝꯗꯤ ꯅꯈꯣꯏꯅ ꯍꯥꯏꯔꯤꯕꯗꯨꯁꯤ, ꯑꯜꯂꯥꯍꯒꯤ ꯃꯟ ꯋꯥ ꯁꯜꯋꯥꯕꯨ ꯊꯥꯗꯣꯛꯑꯒ ꯅꯈꯣꯏꯅ ꯗꯨꯅꯤꯌꯥꯒꯤ ꯀꯩꯁꯨ ꯂꯩꯇꯕ ꯃꯥꯃꯨꯂꯤ ꯆꯤꯟꯖꯥꯛ ꯈꯔ ꯆꯥꯅꯤꯡꯉꯦꯅ ꯅꯈꯣꯏꯅ ꯍꯥꯏꯔꯤꯕꯁꯦ, ꯁꯤꯒꯤ ꯅꯈꯣꯏ ꯀꯣꯛꯄꯤꯌꯨ, ꯀꯣꯛꯄꯤꯌꯨꯅ ꯍꯥꯏꯔ ꯆꯪꯉꯣ꯫ ꯆꯪꯕ ꯀꯥꯟꯗ ꯑꯜꯂꯥꯍꯅ ꯍꯥꯏꯔꯤꯁꯤ ꯀꯟꯗꯤꯁꯟ ꯊꯝꯃꯤꯁꯤ꯫ وقولوا, ꯅꯈꯣꯏ ꯆꯪꯉꯣ ꯍꯥꯏꯌꯨ, ꯆꯪꯕ ꯃꯇꯝꯗ حطة, ꯒꯨꯅꯥꯍ ꯀꯣꯛꯄꯤꯌꯨ ꯍꯥꯏꯅ꯫ وادخلوا الباب, ꯑꯗꯨꯒ ꯒꯥꯎꯒꯤ ꯕꯁꯇꯤꯒꯤ ꯒꯦꯠ ꯑꯁꯤ ꯂꯥꯟꯁꯤꯟꯕ ꯃꯇꯝꯗꯅꯦ, ꯂꯥꯟꯁꯤꯜꯂꯣ ꯅꯈꯣꯏ ꯒꯦꯠ ꯑꯁꯤ, ꯑꯗꯨꯗ سجدا, ꯁꯖꯗꯥ ꯇꯥꯔ ꯆꯪꯉꯣꯕ꯫ ꯍꯥꯏꯗꯤ ꯅꯀꯣꯛ ꯅꯣꯟꯊꯔꯒ ꯆꯪꯉꯣꯕ꯫ ꯀꯣꯛ ꯅꯣꯟꯊꯔꯒ ꯅꯈꯣꯏ ꯆꯪꯉꯣꯕ꯫ ꯑꯗꯨ ꯑꯣꯏꯇꯥꯔꯒꯗꯤ نغفر لكم, ꯑꯩꯅ ꯀꯣꯛꯄꯤꯒꯅꯤ ꯅꯈꯣꯏꯒꯤ ꯒꯨꯅꯥꯍ꯫ نغفر لكم, ꯑꯩꯅ ꯀꯣꯛꯄꯤꯒꯅꯤ ꯅꯈꯣꯏꯕꯨ, خطيئاتكم, ꯅꯈꯣꯏ ꯒꯨꯅꯥꯍꯁꯤꯡ ꯑꯗꯨ꯫ خطيئاتكم, ꯅꯈꯣꯏꯒꯤ ꯅꯔꯥꯟꯁꯤꯡ, ꯒꯨꯅꯥꯍꯁꯤꯡ ꯑꯗꯨ ꯑꯩꯅ ꯀꯣꯛꯄꯤꯒꯅꯤ꯫ ꯁꯖꯗꯥ ꯇꯥꯔ ꯆꯪꯉꯗꯤ, حطة، حطة ꯍꯥꯏꯔ ꯆꯪꯉꯗꯤ, حطة ꯍꯥꯏꯗꯤ ꯀꯣꯛꯄꯤꯌꯨ ꯍꯥꯏꯕ꯫ سنزيد المحسنين, ꯏꯀꯨꯏ ꯃꯀꯨꯏꯗꯅ ꯑꯩꯅ ꯅꯈꯣꯏꯒꯤ ꯔꯣꯖꯤ ꯅꯤꯌꯥꯃꯠ ꯍꯦꯟꯒꯠꯍꯟꯒꯅꯤ, ꯅꯈꯣꯏꯒꯤ ꯑꯐꯕ ꯑꯃꯥꯜ ꯍꯦꯟꯒꯠꯍꯟꯒꯅꯤ, ꯅꯈꯣꯏꯒꯤ ꯅꯦꯀꯤ ꯍꯦꯟꯒꯠꯍꯟꯒꯅꯤ ꯁꯤꯅ ꯑꯜꯂꯥꯍ꯫ سنزيد, ꯑꯩꯅ ꯍꯦꯟꯒꯠꯍꯟꯒꯅꯤ ꯏꯀꯨꯏ ꯀꯨꯏꯗꯅ، المحسنين, ꯑꯐꯕ ꯇꯧꯕ ꯀꯥꯡꯕꯨꯁꯤꯡꯒꯤ꯫ ꯑꯐꯕ ꯇꯧꯕ ꯀꯥꯡꯕꯨꯁꯤꯡꯗꯣ ꯑꯩꯅ ꯍꯦꯟꯒꯠꯍꯟꯒꯅꯦꯕ꯫ ꯊꯥꯛ ꯋꯥꯡꯕꯗꯨ ꯑꯣꯏꯔꯣ, ꯅꯦꯀꯤꯗ ꯑꯣꯏꯔꯣ, ꯃꯍꯩꯗ ꯑꯣꯏꯔꯣ, ꯔꯤꯖꯛꯇ ꯑꯣꯏꯔꯣ, ꯂꯣꯏꯅ ꯍꯦꯟꯒꯠꯍꯟꯒꯅꯤ ꯑꯜꯂꯥꯍꯅ ꯁꯤꯅꯤ ꯍꯥꯏꯁꯦ꯫ ꯑꯁꯨꯛ ꯐꯖꯅ ꯍꯥꯏꯕꯤꯔꯕꯀꯣ, ꯑꯁꯨꯛ ꯐꯖꯅ ꯒ꯭ꯌꯥꯟ ꯇꯥꯅ ꯚꯥꯞ ꯇꯥꯅ ꯍꯥꯏꯕꯤꯔꯕ, ꯅꯔꯥꯟ ꯀꯣꯛꯄꯤꯔꯒꯦ, ꯑꯩꯒꯤ ꯍꯥꯏꯕ ꯏꯜꯂꯨꯗꯕꯗꯨꯒꯤ ꯅꯈꯣꯏ ꯅꯔꯥꯟ ꯀꯣꯛꯄꯤꯔꯒꯦ, ꯅꯈꯣꯏꯅ ꯄꯥꯝꯕ ꯆꯤꯟꯖꯥꯛꯇꯨꯁꯨ ꯄꯤꯖꯔꯒꯦ꯫ ꯇꯧꯕꯇꯕꯨ ꯅꯈꯣꯏꯅ ꯑꯩꯒꯤ ꯑꯍꯥꯟꯕ ꯌꯥꯊꯪ ꯏꯟꯗꯗꯅ ꯅꯈꯣꯏꯅ ꯑꯩꯒꯤ ꯅꯤꯌꯥꯃꯠ ꯊꯨꯒꯥꯏꯔꯒ ꯅꯈꯣꯏꯅ ꯑꯇꯣꯞꯄ ꯆꯤꯟꯖꯥꯛ ꯆꯥꯅꯤꯡꯉꯦ ꯍꯥꯏꯔꯨꯁꯦ, ꯁꯤꯒꯤꯗꯃꯛꯇ ꯅꯈꯣꯏ ꯀꯣꯛꯄꯤꯌꯣꯅ ꯍꯥꯏꯔꯒ ꯆꯪꯒꯗꯕꯅꯤ ꯒꯥꯎꯁꯤꯗ꯫ ꯒꯥꯎꯒꯤ ꯒꯦꯠ ꯂꯥꯟꯁꯤꯟ ꯃꯇꯝꯗ ꯅꯈꯣꯏ ꯁꯖꯗꯥ ꯇꯥꯔꯒ ꯅꯈꯣꯏ ꯆꯪꯉꯨ ꯍꯥꯏꯅ ꯍꯥꯏꯕꯁꯤꯗ, ꯑꯗꯨ ꯑꯣꯏꯔꯗꯤ ꯑꯩꯅ ꯅꯈꯣꯏꯒꯤ ꯑꯐꯕ ꯇꯧꯕ ꯀꯥꯡꯕꯨꯁꯤꯡꯒꯤ ꯅꯣꯏꯒꯤ ꯃꯍꯩ ꯁꯋꯥꯕ ꯍꯦꯟꯒꯠꯍꯜꯂꯅꯤꯅ ꯑꯩꯅ ꯍꯥꯏꯔꯕꯁꯤꯗ, ꯌꯥꯗꯗꯅ ꯅꯈꯣꯏꯅ ꯑꯇꯣꯞꯄ ꯎꯜꯇꯥ ꯐꯨꯜꯇꯥ ꯋꯥ ꯉꯥꯡꯉꯗꯤ, ꯑꯩꯅ ꯑꯜꯂꯥꯍꯅ ꯑꯁꯃꯥꯟꯒꯤ ꯑꯖꯥꯕ ꯊꯥꯕꯅꯦ ꯑꯇꯣꯞꯄ꯫ ꯑꯗꯨ ꯀꯔꯤ ꯍꯥꯏꯔꯦ ꯁꯤꯗ ꯑꯃꯨꯛꯀ? فبدل الذين ظلموا, ꯍꯥꯏꯔꯤꯕ ꯕꯅꯤ ꯏꯁꯔꯥꯏꯜꯒꯤ ꯀꯥꯡꯕꯨꯁꯤꯡ ꯑꯁꯤꯅ ظلموا, ꯒꯨꯅꯥꯍ ꯇꯧꯔꯦ, فبدل, ꯑꯇꯣꯞꯄ ꯋꯥꯐꯝ ꯑꯃꯅ ꯁꯤꯟꯗꯣꯛꯑꯒ, منهم قولا، فبدل ꯁꯤꯟꯗꯣꯛꯑꯦ ꯑꯗꯨꯝꯕ ꯀꯥꯡꯕꯨꯁꯤꯡ ꯑꯗꯨꯅ, ظلموا ꯃꯈꯣꯏꯅ ꯖꯨꯂꯨꯝ ꯇꯧꯔꯤꯕꯅꯤ, ꯍꯥꯏꯗꯤ ꯖꯨꯂꯨꯝ ꯇꯧꯔꯤꯕ ꯀꯥꯡꯕꯨꯁꯤꯡ ꯑꯗꯨꯅ ꯁꯤꯟꯗꯣꯛꯑꯦ, منهم ꯃꯈꯣꯏꯉꯣꯟꯗ ꯍꯥꯏꯕ, قولا ꯋꯥꯐꯝꯁꯤꯡ ꯑꯗꯨꯕꯨ, غير الذي ꯍꯥꯏꯗꯕ ꯑꯇꯣꯞꯄ ꯋꯥꯐꯝ ꯑꯃꯅ, قيل لهم ꯃꯈꯣꯏꯉꯣꯟꯗ ꯍꯥꯏꯕ, ꯇꯧꯑꯣꯅ ꯍꯥꯏꯕ ꯋꯥꯐꯝꯗꯨ, ꯍꯥꯏꯌꯣꯅ ꯍꯥꯏꯕ ꯋꯥꯐꯝꯗꯨ ꯍꯥꯏꯗꯕꯤꯗ ꯑꯇꯣꯞꯄ ꯋꯥꯍꯩ ꯑꯃꯅ ꯁꯤꯟꯗꯣꯛꯑꯦꯕ꯫ قولا غير الذي قيل لهم ꯃꯈꯣꯏꯉꯣꯟꯗ ꯍꯥꯏꯌꯣ ꯍꯥꯏꯕ ꯍꯨꯀꯨꯝ ꯑꯗꯨꯕꯨ ꯊꯥꯗꯣꯛꯑꯒ ꯑꯇꯣꯞꯄ ꯋꯥꯍꯩ ꯑꯃꯅ ꯁꯤꯟꯗꯣꯛꯑꯒ ꯍꯥꯏꯈ꯭ꯔꯦ꯫ ꯀꯔꯤꯅ? حطة ꯒꯨꯅꯥ ꯀꯣꯛꯄꯤꯌꯨ ꯍꯥꯏꯕꯁꯤꯗ ꯃꯈꯣꯏꯅ حنطة، حنطة ꯂꯣꯟꯈ꯭ꯔꯦ꯫ حطة، حنطة ꯍꯥꯏꯕꯁꯤ ꯃꯥꯟꯅꯩꯗꯅ꯫ ꯑꯗꯨ ꯁꯦꯝꯗꯣꯛꯈ꯭ꯔꯦꯕ ꯃꯈꯣꯏꯅ꯫ حطة ꯍꯥꯏꯕꯁꯤꯗ ꯇꯣꯏꯁꯤꯗ, ꯇꯣꯏ ꯗꯕꯜ ꯇꯣꯏ ꯑꯣꯏꯕꯁꯤꯗ ꯅꯨꯟ ꯑꯃꯅ ꯁꯤꯟꯈꯤꯕꯅꯦ, حنطة꯫ ꯑꯗꯣ حنطة ꯍꯥꯏꯔꯗꯤ ꯒꯨꯅꯥ ꯀꯣꯛꯄꯤꯌꯨ ꯍꯥꯏꯔꯒ ꯆꯪꯉꯣꯅ ꯍꯥꯏꯗ꯭ꯔꯣ ꯃꯈꯣꯏꯅ ꯀꯥꯏꯅ, ꯒꯦꯍꯨ ꯐꯪꯒꯅꯤ, ꯒꯦꯍꯨ ꯐꯪꯒꯅꯤ, ꯒꯦꯍꯨ ꯐꯪꯒꯅꯤ, ꯂꯥꯛꯑꯣ ꯆꯪꯉꯁꯦ ꯆꯪꯕꯅꯦ ꯒꯦꯠꯁꯤꯗ, ꯒꯥꯎꯁꯤꯗ꯫ ꯒꯥꯎꯁꯤꯗ ꯅꯈꯣꯏꯅ ꯄꯥꯝꯃꯤꯕ ꯆꯤꯟꯖꯥꯛꯇꯨ ꯆꯥꯕ ꯆꯪꯕ ꯃꯇꯝꯗ, ꯑꯜꯂꯥꯍ ꯒꯨꯅꯥ ꯀꯣꯛꯄꯤꯌꯨ ꯍꯥꯏꯔꯒ ꯆꯪꯉꯣ ꯍꯥꯏꯗ꯭ꯔꯣ ꯃꯣꯏꯅ ꯍꯔꯥꯎꯃꯟꯈꯤꯗꯅꯅꯦ꯫ حنطة، حنطة، ꯒꯦꯍꯨ ꯐꯪꯒꯅꯤ, ꯑꯇꯥ ꯐꯪꯒꯅꯤ ꯍꯥꯏꯅ꯫ ꯀꯔꯤ, ꯍꯔꯥꯎꯗꯤ ꯍꯔꯥꯎꯕ ꯇꯧꯗꯦ ꯍꯥꯏꯕ ꯂꯩꯇ꯭ꯔꯅꯦ ꯑꯩꯈꯣꯏꯗ ꯍꯔꯥꯎꯗꯅ ꯆꯪꯁꯤꯟꯕ ꯀꯥꯟꯗ? ꯍꯣꯏꯕ ꯅꯠꯇꯦ꯫ ꯀꯩꯅꯣ ꯇꯧꯔꯣ꯫ ꯇꯧꯒꯦꯅ ꯇꯧꯔꯤꯅꯤ꯫ ꯑꯗꯣ حطة ꯒꯦꯍꯨ, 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 ꯒꯦꯍꯨ ꯑꯣꯏꯅ ꯂꯣꯜꯂ ꯆꯪꯉꯦ ꯃꯣꯏꯅ꯫ ꯑꯗꯨꯕꯨꯅꯤ ꯑꯜꯂꯥꯍꯅ ꯁꯤꯗ ꯍꯥꯏꯔꯤꯁꯤ꯫ ꯃꯈꯣꯏꯅ ꯁꯤꯟꯗꯣꯛꯑꯦ, ꯖꯥꯂꯤꯝ ꯀꯥꯡꯕꯨꯁꯤꯡ ꯑꯗꯨꯅ ꯃꯈꯣꯏꯉꯣꯟꯗ ꯍꯥꯏꯌꯨ ꯍꯥꯏꯕ ꯋꯥꯐꯝ ꯑꯗꯨ ꯍꯥꯏꯗꯕꯤꯗ ꯑꯇꯣꯞꯄ ꯋꯥꯐꯝ ꯑꯃꯅ ꯃꯈꯣꯏ ꯁꯤꯟꯗꯣꯛꯑꯦꯕ꯫ ꯃꯇꯝ ꯑꯗꯨꯗ فأرسلنا ꯑꯩꯅ ꯊꯥꯈꯤꯕꯅꯤ, عليهم ꯃꯈꯣꯏꯒꯤ ꯃꯊꯛꯇ, رجزا ꯑꯖꯥꯕ, من السماء ꯑꯁꯃꯥꯟꯒꯤ ꯃꯥꯏꯀꯩꯗꯒꯤ, بما ꯃꯔꯝꯗꯤ كانوا يظلمون ꯃꯈꯣꯏꯅ ꯒꯨꯅꯥꯍ ꯇꯧꯕ꯫ ꯃꯈꯣꯏꯅ ꯒꯨꯅꯥꯍ ꯇꯧꯋꯦꯕ, ꯑꯗꯨꯒꯤ ꯃꯔꯝꯗꯒꯤ ꯑꯩꯅ ꯑꯁꯃꯥꯟꯗꯒꯤ ꯑꯖꯥꯕ ꯊꯥꯈꯤꯕꯅꯤ꯫ واسألهم، ꯍꯪꯉꯣ ꯃꯨꯍꯝꯃꯗ ꯃꯈꯣꯏꯉꯣꯟꯗ, ꯅꯪ ꯍꯪꯉꯨ ꯃꯈꯣꯏꯉꯣꯟꯗ, عن القرية, ꯑꯗꯨꯒꯨꯝꯕ ꯒꯥꯎ ꯕꯁꯇꯤ ꯑꯗꯨꯒꯤ ꯃꯔꯝꯗ, التي, ꯍꯥꯏꯔꯤꯕ ꯕꯁꯇꯤ ꯑꯗꯣ, كانت حاضرة البحر, ꯍꯥꯏꯔꯤꯕ ꯕꯁꯇꯤ ꯑꯗꯨ كانت ꯑꯣꯏꯈ꯭ꯔꯕꯅꯤ, حاضرة البحر, ꯁꯃꯨꯗ꯭ꯔꯒꯤ ꯀꯤꯅꯥꯔꯥꯗ꯫ ꯁꯃꯨꯗ꯭ꯔꯒꯤ ꯀꯤꯅꯥꯔꯥ, ꯁꯃꯨꯗ꯭ꯔꯒꯤ ꯃꯄꯥꯟꯗ ꯂꯩꯕ ꯕꯁꯇꯤ ꯑꯃ, ꯍꯥꯏꯔꯤꯕ ꯕꯁꯇꯤ ꯑꯗꯨꯒꯤ ꯍꯥꯂꯥꯠꯇꯨ ꯅꯪ ꯍꯪꯉꯨ ꯃꯈꯣꯏꯉꯣꯟꯗ, ꯕꯅꯤ ꯏꯁꯔꯥꯏꯜꯁꯤꯡꯗ ꯀꯃꯥꯏꯅ ꯇꯧꯈꯤꯅꯣ ꯍꯥꯏꯗꯣ ꯑꯩꯅ꯫ ꯁꯃꯨꯗ꯭ꯔꯒꯤ ꯃꯅꯥꯛꯇ ꯂꯩꯕ ꯕꯁꯇꯤ ꯑꯃꯕꯨ ꯑꯩꯅ ꯃꯑꯣꯡ ꯀꯃꯥꯏꯅ ꯕꯔꯕꯥꯗ ꯇꯧꯈꯤ, ꯕꯁꯇꯤꯗꯨ ꯂꯩꯕ ꯃꯤꯑꯣꯏꯁꯤꯡ ꯀꯃꯥꯏꯅ ꯑꯖꯥꯕ ꯄꯤꯈꯤ ꯍꯥꯏꯕ ꯏꯟꯗꯕꯗꯒꯤ ꯍꯥꯏꯕꯗꯨ ꯅꯪ ꯑꯝꯇꯪ ꯃꯈꯣꯏꯉꯣꯟꯗ ꯈꯪꯍꯜꯂꯣ, ꯃꯈꯣꯏꯉꯣꯟꯗ ꯍꯪꯉꯣ꯫ ꯃꯈꯣꯏꯅ ꯑꯩꯒꯤ ꯌꯥꯊꯪ ꯏꯟꯗ꯭ꯔꯤꯁꯦ꯫ ꯁꯤꯅꯦ ꯑꯜꯂꯥꯍꯅ ꯍꯥꯏꯔꯤꯁꯦ꯫ ꯅꯁꯤꯍꯠ ꯑꯣꯏꯍꯜꯂꯣ ꯍꯥꯏꯕ꯫ ꯍꯥꯏꯕ ꯏꯟꯗ꯭ꯔꯗꯤ ꯁꯨꯝꯕ ꯑꯖꯥꯕ ꯄꯤ ꯍꯥꯏꯕꯁꯤ ꯈꯪꯍꯜꯂꯣ꯫ ꯁꯤꯅꯦ ꯑꯜꯂꯥꯍꯅ ꯍꯥꯏꯔꯤꯁꯦ꯫ واسألهم, ꯍꯪꯉꯣ ꯃꯨꯍꯝꯃꯗ, ꯅꯪ ꯃꯈꯣꯏꯉꯣꯟꯗ, ꯕꯅꯤ ꯏꯁꯔꯥꯏꯜꯁꯤꯡꯗ, عن القرية التي, ꯑꯗꯨꯒꯨꯝꯕ ꯕꯁꯇꯤ ꯑꯗꯨꯒꯤ ꯃꯔꯝꯗ, ꯍꯥꯏꯔꯤꯕ ꯕꯁꯇꯤ ꯑꯗꯨꯒꯤ ꯍꯥꯂꯥꯠ ꯑꯗꯨ ꯀꯔꯤꯅꯣ ꯍꯥꯏꯕꯗꯨ ꯅꯪ ꯃꯈꯣꯏꯉꯣꯟꯗ ꯍꯪꯉꯨ, ꯀꯃꯥꯏꯅ ꯇꯧꯈꯤꯅꯣ ꯍꯥꯏꯗꯣ ꯍꯪꯉꯨ꯫ كانت حاضرة البحر, ꯕꯁꯇꯤ ꯑꯗꯨ ꯁꯃꯨꯗ꯭ꯔꯒꯤ ꯃꯄꯥꯟꯗ ꯂꯩꯕ ꯕꯁꯇꯤꯅꯦꯕ꯫ إذ, ꯍꯦꯛ ꯃꯇꯝ ꯑꯗꯨꯗ, ꯑꯗꯨꯒꯨꯝꯕ ꯃꯇꯝ ꯑꯗꯨꯗ, يعدون, ꯃꯈꯣꯏꯅ ꯉꯝꯈꯩꯗꯒꯤ ꯃꯄꯥꯟ ꯂꯥꯜꯂꯤ꯫ ꯍꯥꯏꯗꯤ ꯍꯠꯇꯒꯤ تجاوز کرنے والا, ꯍꯥꯏꯗꯤ ꯑꯜꯂꯥꯍꯒꯤ ꯍꯨꯀꯨꯝꯗꯒꯤ ꯃꯄꯥꯟ ꯂꯥꯟꯊꯣꯛꯑꯦꯕ꯫ في السبت, ꯊꯥꯡꯖ ꯅꯨꯃꯤꯠꯀꯤ ꯍꯨꯀꯨꯝꯕꯨ ꯃꯈꯣꯏꯅ, ꯊꯥꯡꯖ ꯅꯨꯃꯤꯠꯀꯤ ꯍꯨꯀꯨꯝꯕꯨ ꯃꯈꯣꯏꯅ ꯑꯜꯂꯥꯍꯒꯤ ꯍꯨꯀꯨꯝꯗꯨꯗꯒꯤ ꯃꯄꯥꯟ ꯂꯥꯟꯊꯣꯛꯑꯒ ꯇꯧꯋꯦꯕ꯫ إذ, ꯍꯦꯛ, जबकि, تأتيهم, आते हैं उनके पास, حيتانهم, मछलियाँ, يوم سبتهم, हफ्ते के दिन में, شرعا, पानी के ऊपर, ويوم لا يسبتون, और उस दिन नहीं आते, गैर हफ्ते के दिन। ꯀꯔꯤꯅꯣ ꯍꯥꯏꯕ ꯃꯇꯝꯗ, إذ تأتيهم, ꯍꯦꯛ ꯂꯥꯛꯈꯤ, ꯀꯥꯔꯛꯏ ꯉꯥꯁꯤꯡ ꯑꯗꯨ ꯃꯈꯣꯏꯒꯤ ꯃꯅꯥꯛꯇ, تأتيهم, ꯀꯥꯔꯛꯏ ꯉꯥꯁꯤꯡ ꯑꯗꯨ, حيتانهم, ꯃꯈꯣꯏꯒꯤ ꯃꯅꯥꯛꯇ꯫ إذ, ꯍꯦꯛ, تأتيهم, ꯂꯥꯛꯏ ꯃꯈꯣꯏꯒꯤ ꯃꯅꯥꯛꯇ, ꯀꯥꯔꯛꯏ ꯃꯈꯣꯏꯒꯤ ꯃꯅꯥꯛꯇ, حيتانهم, ꯉꯥꯁꯤꯡ ꯑꯗꯨ, يوم سبتهم, ꯊꯥꯡꯖꯒꯤ ꯅꯨꯃꯤꯠꯇ, شرعا, ꯏꯁꯤꯡꯒꯤ ꯃꯄꯥꯟꯗ ꯀꯥꯈꯠꯂꯛꯑꯦꯕ ꯂꯣꯏꯅ ꯏꯔꯣꯏꯔꯒ꯫ ويوم لا يسبتون, ꯍꯞꯇꯥ ꯅꯠꯇꯕ ꯑꯇꯣꯞꯄ ꯅꯨꯃꯤꯠꯇꯗꯤ ꯀꯥꯔꯛꯇꯦꯕ ꯉꯥꯁꯤꯡ ꯑꯗꯨ꯫ ꯍꯞꯇꯥꯒꯤ ꯅꯨꯃꯤꯠꯇ ꯀꯥꯔꯛꯑꯦꯕ ꯉꯥꯁꯦ꯫ ꯊꯥꯡꯖ ꯅꯨꯃꯤꯠ, ꯊꯥꯡꯖ ꯅꯨꯃꯤꯠ꯫ ꯊꯥꯡꯖ ꯅꯨꯃꯤꯠ, ꯊꯥꯡꯖ ꯅꯨꯃꯤꯠ ꯈꯛꯇ ꯀꯥꯔꯛꯑꯦꯕ꯫ ꯁꯤꯅꯕꯨ ꯀꯩꯅꯣ ꯍꯥꯏꯕ ꯃꯇꯝꯗ, ꯑꯜꯂꯥꯍ ꯇꯕꯥꯔꯛ ꯋ ꯇꯥꯂꯥꯅ ꯍꯥꯏ ꯀꯔꯤꯅ, ꯐꯔꯦ, ꯅꯈꯣꯏꯉꯣꯟꯗ ꯑꯩꯅ ꯄꯤꯕ ꯑꯍꯀꯥꯝꯁꯤꯡ, ꯍꯨꯀꯨꯝꯁꯤꯡ ꯑꯁꯤ ꯅꯈꯣꯏ ꯇꯧꯕ ꯉꯝꯗ꯭ꯔꯦ, ꯅꯈꯣꯏ ꯇꯧꯕ ꯉꯝꯗ꯭ꯔꯦ, ꯅꯥꯐꯔꯃꯥꯟ ꯑꯣꯏꯔꯦ꯫ ꯃꯔꯝ ꯑꯗꯨꯅ ꯁꯨꯞꯅꯒꯤ ꯍꯞꯇꯥ ꯑꯃꯗ ꯑꯃꯈꯛꯇꯪ ꯑꯜꯂꯥꯍ ꯑꯩꯒꯤ ꯏꯕꯥꯗꯠ ꯇꯧ, ꯑꯜꯂꯥꯍꯅ ꯍꯥꯏꯔꯤꯁꯤ, ꯌꯍꯨꯗꯤꯁꯤꯡꯗ ꯍꯥꯏꯔꯤꯁꯤ꯫ ꯍꯞꯇꯥ ꯑꯃꯗ ꯑꯃꯈꯛꯇ ꯑꯩꯒꯤ ꯏꯕꯥꯗꯠ ꯇꯧ, ꯃꯗꯨꯗꯤ ꯏꯕꯥꯗꯠ ꯇꯧꯕꯗꯨ ꯅꯨꯃꯤꯠꯇꯨꯗꯤ ꯊꯥꯡꯖꯒꯤ ꯅꯨꯃꯤꯠ ꯑꯁꯤꯅꯤ꯫ ꯍꯥꯏꯔꯤꯕ ꯊꯥꯡꯖꯒꯤ ꯅꯨꯃꯤꯠꯁꯤ ꯀꯔꯕꯥꯔ ꯇꯧꯕꯁꯨ ꯌꯥꯔꯣꯏ, ꯂꯂꯣꯟ ꯏꯇꯤꯛ ꯇꯧꯕꯁꯨ ꯌꯥꯔꯣꯏ, ꯂꯩꯕ ꯌꯣꯟꯕꯁꯨ ꯌꯥꯔꯣꯏ, ꯊꯕꯛ ꯊꯔꯥ ꯑꯇꯣꯞꯄ ꯁꯨꯕꯁꯨ ꯌꯥꯔꯣꯏ꯫ ꯅꯪ ꯅꯨꯃꯤꯠ 6ꯅꯤꯁꯦ ꯁꯨꯍꯧꯔꯣꯕ꯫ ꯅꯪ ꯍꯞꯇꯥ ꯑꯃꯁꯤ ꯁꯨꯇꯤ ꯇꯧꯒꯗꯕꯅꯦꯕ꯫ ꯁꯨꯞꯅꯒꯤ ꯑꯜꯂꯥꯍꯒꯤ ꯏꯕꯥꯗꯠ ꯈꯛꯇ ꯇꯧꯔ ꯂꯩꯒꯗꯕ꯫ ꯊꯥꯡꯖ ꯅꯨꯃꯤꯠꯁꯤ ꯑꯜꯂꯥꯍꯒꯤ ꯏꯕꯥꯗꯠ ꯇꯧꯔ ꯂꯩꯒꯗꯕꯅꯤ, ꯀꯔꯤꯝ ꯇꯧꯕ ꯌꯥꯔꯣꯏ ꯍꯥꯏꯕꯅꯦꯕ꯫ ꯑꯗꯨꯗ ꯃꯈꯣꯏꯅ ꯑꯜꯂꯥꯍ ꯇꯕꯥꯔꯛ ꯋ ꯇꯥꯂꯥꯅ ꯍꯞꯇꯥꯒꯤ ꯅꯨꯃꯤꯠꯁꯤ, ꯊꯥꯡꯖꯒꯤ ꯅꯨꯃꯤꯠꯁꯤ ꯏꯕꯥꯗꯠ ꯇꯧꯑꯅ ꯍꯥꯏꯕꯁꯦ, ꯏꯕꯥꯗꯠ ꯇꯧꯔꯒ ꯂꯩꯕ꯭ꯔꯥ ꯅꯠꯇ꯭ꯔꯒꯅ ꯂꯩꯇꯕ꯭ꯔꯥ ꯍꯥꯏꯕꯗꯨꯒꯤ ꯑꯖꯃꯥꯏꯁ ꯇꯧꯅꯕꯒꯤꯗꯃꯛꯇ ꯑꯜꯂꯥꯍ ꯇꯕꯥꯔꯛ ꯋ ꯇꯥꯂꯥꯅ ꯊꯥꯡꯖꯒꯤ ꯅꯨꯃꯤꯠꯁꯤꯗ ꯁꯃꯨꯟꯗ꯭ꯔꯗꯒꯤ ꯉꯥ ꯀꯥꯍꯜꯂꯛꯄꯅꯦꯕ꯫ ꯃꯔꯝꯗꯤ ꯃꯈꯣꯏ ꯁꯃꯨꯟꯗ꯭ꯔꯒꯤ ꯃꯄꯥꯟꯗ ꯂꯩꯕ ꯈꯨꯟꯅꯤ꯫ ꯃꯔꯝꯗꯨꯅ ꯉꯥꯃꯤꯅꯦꯕ ꯃꯈꯣꯏꯁꯤ꯫ ꯉꯥꯃꯤꯅꯤꯅ ꯃꯈꯣꯏꯅ ꯈ꯭ꯋꯥꯏꯗꯒꯤ ꯄꯥꯝꯕ ꯍꯩꯅꯕꯤ ꯉꯥ ꯐꯥꯕ ꯍꯥꯏꯕꯁꯦ, ꯁꯤꯒꯤ ꯏꯝꯇꯤꯍꯥꯟ ꯂꯧꯋꯦꯕ ꯑꯜꯂꯥꯍꯅ꯫ ꯑꯗꯨꯅ ꯁꯃꯨꯟꯗ꯭ꯔꯒꯤ ꯃꯄꯥꯟꯗ ꯊꯥꯡꯖ ꯅꯨꯃꯤꯠꯁꯤ ꯉꯥ ꯀꯥꯕꯔꯦ꯫ ꯃꯣꯏ ꯉꯥꯁꯤ ꯐꯥꯅꯤꯡꯉꯦ꯫ ꯁꯣꯝꯁꯤꯗ ꯑꯜꯂꯥꯍꯒꯤ ꯍꯨꯀꯨꯝ ꯑꯣꯔꯗꯔ ꯂꯥꯛꯑꯦ꯫ ꯁꯨꯛꯌꯥ ꯌꯥꯔꯣꯏ, ꯁꯤꯒꯤ ꯅꯨꯃꯤꯠꯁꯦ ꯏꯕꯥꯗꯠ ꯇꯧꯒꯗꯕ ꯑꯝꯇ ꯇꯧꯕ ꯌꯥꯔꯣꯏ ꯍꯥꯏꯅ꯫ ꯑꯀꯟꯅꯅ ꯍꯥꯏꯔꯤꯅꯦ꯫ ꯑꯀꯟꯅ ꯍꯥꯏꯔꯦ꯫ ꯑꯗꯨꯝ ꯊꯥꯡꯖ ꯅꯨꯃꯤꯠꯇꯗꯤ ꯉꯥꯁꯤ ꯀꯥꯈꯠꯂꯛꯑꯦꯕ꯫ ꯊꯥꯡꯖ ꯅꯠꯇꯕ ꯅꯨꯃꯤꯠꯇꯗꯤ ꯁꯨꯛꯀꯥ ꯀꯥꯗꯦꯕ ꯉꯥꯁꯦ, ꯏꯁꯤꯡ ꯃꯅꯨꯡꯗ ꯂꯩꯈꯤꯕ꯫ ꯑꯗꯨ ꯃꯈꯣꯏꯅ ꯀꯔꯤꯅ ꯈꯟꯅꯔꯦ? ꯑꯜꯂꯥꯍꯅ ꯊꯥꯡꯖ ꯅꯨꯃꯤꯠꯇ ꯉꯥ ꯐꯥꯅꯨꯅ ꯍꯥꯏꯔꯃꯤꯅ, ꯊꯥꯡꯖ ꯅꯨꯃꯤꯠꯁꯤ ꯉꯥ ꯐꯥꯔꯔꯣꯏꯁꯤ꯫ ꯃꯣꯏꯅ ꯈꯜꯂꯤꯁꯤꯕꯣ, ꯊꯥꯡꯖ ꯅꯨꯃꯤꯠꯁꯤ ꯉꯥ ꯐꯥꯔꯔꯣꯏꯁꯤ ꯁꯤꯅꯤ ꯃꯣꯏꯅ ꯈꯜꯂꯤꯁꯤ꯫ ꯊꯥꯡꯖ ꯅꯨꯃꯤꯠꯁꯤ ꯉꯥ ꯀꯥꯍꯜꯂꯁꯤ, ꯑꯗꯨꯒ ꯅꯣꯡꯃꯥꯏꯖꯤꯡ ꯐꯥꯔꯁꯤ꯫ ꯑꯗꯨ ꯑꯣꯏꯔꯗꯤ ꯊꯥꯡꯖ ꯅꯨꯃꯤꯠ ꯐꯥꯕ ꯀꯧꯗ꯭ꯔꯦꯗꯅ꯫ ꯃꯣꯏꯅ ꯁꯤꯜꯂꯤꯁꯤꯕ ꯇꯗꯕꯤꯔꯁꯤ ꯌꯦꯡꯉꯨ, ꯍꯤꯂꯥꯁꯤ꯫ ꯍꯤꯂꯥ ꯇꯧꯔꯤꯃꯦꯕ꯫ ꯑꯗꯨꯅ ꯏꯔꯥꯏ ꯅꯨꯃꯤꯠꯇ ꯃꯈꯣꯏꯅ ꯁꯃꯨꯟꯗ꯭ꯔꯒꯤ ꯏꯁꯤꯡ ꯃꯄꯥꯟꯁꯦ ꯁꯤꯁꯤꯒ ꯄꯛꯅꯅ ꯅꯥꯂꯥ ꯇꯧꯋꯦ ꯃꯈꯣꯏꯅ꯫ ꯅꯥꯂꯥꯁꯤ ꯇꯧꯔꯦꯗꯅ, ꯏꯁꯤꯡ ꯆꯦꯟꯁꯤꯜꯍꯜꯂꯦꯗꯅ ꯅꯥꯂꯥꯁꯤ꯫ ꯑꯗꯨꯒ ꯅꯥꯂꯥꯁꯤꯒꯤ ꯂꯣꯏꯁꯤꯜꯂꯛꯐꯝ ꯃꯊꯛ ꯑꯀꯪꯕꯗꯨꯗꯅ ꯀꯣꯝ ꯑꯣꯏꯅ ꯇꯧꯔ ꯊꯝꯕ꯫ ꯂꯨꯅ ꯀꯣꯝ ꯑꯣꯏꯅ꯫ ꯑꯣ꯫ ꯑꯗꯨ ꯑꯣꯏꯔꯒꯗꯤ ꯏꯁꯤꯡ ꯃꯊꯛꯇ ꯀꯥꯔꯒ ꯊꯥꯡꯖꯗ ꯀꯥꯔ ꯂꯥꯛꯏꯕꯁꯤ ꯅꯥꯂꯥ ꯏꯁꯤꯡꯗꯨꯅ ꯆꯦꯟꯁꯤꯜꯂꯦꯗꯅ, ꯑꯗꯨ ꯃꯈꯣꯏꯅ ꯃꯊꯛꯇ ꯇꯧꯔꯤꯕ ꯀꯣꯝꯗꯨꯗ ꯂꯣꯏ ꯇꯥꯁꯤꯜꯂꯦꯗꯅ꯫ ꯊꯥꯡꯖꯗ ꯒꯔꯪ ꯉꯥꯁꯤꯡ ꯀꯥꯈꯠꯂ ꯀꯣꯝ ꯇꯥꯍꯜꯂꯦ꯫ ꯇꯥꯍꯜꯂ ꯃꯇꯨꯡꯗ ꯍꯟꯗꯣꯛꯇ꯭ꯔꯦ, ꯉꯥ ꯍꯟꯗꯣꯛꯄ ꯉꯝꯗ꯭ꯔꯦ ꯀꯥꯟꯗꯨꯗꯅꯦꯕ ꯅꯣꯡꯃꯥꯏꯖꯤꯡꯒꯤ ꯃꯊꯪ ꯅꯤꯡꯊꯧꯀꯥꯕ, ꯅꯣꯡꯃꯥꯏꯖꯤꯡꯗ ꯐꯥꯔꯤꯁꯤ ꯃꯈꯣꯏꯅ꯫ ꯏꯔꯥꯏ ꯅꯨꯃꯤꯠꯇ ꯇꯧꯔꯒ ꯊꯝꯃꯝꯃꯦ, ꯊꯥꯡꯖꯗ ꯀꯥꯔꯛꯑꯦ꯫ ꯅꯣꯡꯉꯥꯜꯂꯒ ꯅꯣꯡꯃꯥꯏꯖꯤꯡꯗ ꯐꯥꯔꯦ꯫ ꯑꯗꯨꯗꯤ ꯍꯤꯂꯥꯅꯦꯕ, ꯑꯗꯨꯗꯤ ꯙꯣꯀꯥꯅꯦꯕ꯫ ꯑꯗꯨꯗꯤ ꯑꯜꯂꯥꯍꯗ ꯃꯈꯣꯏꯅ ꯃꯀꯔ ꯇꯧꯕꯅꯦꯕ, ꯐꯔꯦꯞ ꯇꯧꯕꯅꯦꯕ ꯑꯗꯨꯗꯤ꯫ ꯑꯗꯣ ꯑꯜꯂꯥꯍꯅ ꯑꯗꯨꯅꯦꯕ ꯑꯖꯥꯕ ꯄꯤꯗꯣꯔꯤꯁꯤ꯫ ꯃꯣꯏꯗꯤ ꯑꯗꯨ ꯌꯥꯏꯌꯦꯅ ꯈꯜꯂ ꯇꯧꯖꯔꯤꯕ, ꯑꯁꯣꯝꯗꯗꯤ ꯑꯜꯂꯥꯍꯅꯗꯤ ꯙꯣꯀꯥꯗꯨ ꯈꯪꯉꯤꯕ꯫ ꯑꯖꯃꯥꯏꯁꯅꯤ꯫ ꯑꯖꯃꯥꯏꯁꯅꯤꯅ꯫ ꯑꯣ, ꯏꯟꯗ꯭ꯔꯦ ꯅꯈꯣꯏ꯫ ꯍꯦꯟꯅ ꯂꯥꯟꯅ ꯀꯔꯤ ꯍꯥꯏꯔꯦ? لا تأتيهم. كذلك، ꯃꯑꯣꯡ ꯑꯁꯨꯃꯥꯏꯅ ꯍꯥꯏꯕ ꯏꯟꯗꯅ ꯃꯈꯣꯏꯅ, ꯍꯥꯏꯕ ꯏꯟꯗꯕꯤꯗ ꯃꯈꯣꯏꯅ ꯃꯈꯣꯏꯒꯤ ꯑꯄꯥꯝꯕ ꯊꯕꯛꯇꯨ ꯇꯧꯔꯛꯑꯦꯕ꯫ ꯇꯧꯋꯦ꯫ ꯑꯗꯨ كذلك، ꯃꯑꯣꯡ ꯑꯁꯨꯃꯥꯏꯅ نبلوهم، ꯑꯩꯅ ꯃꯈꯣꯏꯉꯣꯟꯗ ꯏꯝꯇꯤꯍꯥꯟ ꯂꯧꯏ, ꯑꯖꯃꯥꯏꯁ ꯇꯧꯏ꯫ بما كانوا يفسقون، ꯃꯈꯣꯏ ꯈꯨꯗꯤꯡꯃꯛ ꯐꯥꯁꯤꯛ ꯐꯥꯖꯤꯔ ꯍꯥꯏꯕ ꯏꯟꯗꯕ ꯀꯧꯝ ꯑꯣꯏꯔꯦꯕ꯫ ꯑꯗꯨꯒꯤ ꯃꯔꯝꯗꯒꯤ, ꯑꯩꯒꯤ ꯏꯝꯇꯤꯍꯥꯟꯗꯨ ꯐꯦꯜ ꯑꯣꯏꯕꯒꯤ ꯃꯔꯝꯗꯒꯤ ꯃꯈꯣꯏ ꯈꯨꯗꯤꯡꯃꯛ كانوا يفسقون، ꯍꯥꯏꯕ ꯏꯟꯗꯕ ꯒꯨꯅꯥꯍꯒꯥꯔ ꯑꯣꯏꯔꯦꯕ꯫ ꯑꯗꯨꯗ ꯃꯈꯣꯏꯒꯤ ꯃꯔꯛꯇꯒꯤ ꯀꯧꯝ ꯑꯃꯅ ꯍꯥꯏ, ꯍꯥꯏꯗꯤ ꯕꯅꯤ ꯏꯁꯔꯥꯏꯜ ꯈꯥꯟꯗꯥꯁꯤꯡꯒꯤ ꯍꯥꯏꯕ ꯏꯟꯕ ꯀꯧꯝꯁꯤꯡꯗꯣ, ꯑꯗꯨꯅ ꯍꯥꯏꯌꯦꯕ, وإذ قالت أمة منهم، ꯍꯦꯛ ꯍꯥꯏꯌꯦ ꯒ꯭ꯔꯨꯞ ꯑꯃꯅ، منهم، ꯃꯈꯣꯏꯒꯤ ꯃꯅꯨꯡꯗꯒꯤ, لم تعظون قوما، ꯀꯩꯗꯧꯕꯒꯤ ꯋꯥ ꯅꯁꯤꯍꯠ ꯇꯧꯔꯤꯕ ꯃꯈꯣꯏꯉꯣꯟꯗ, ꯑꯐꯕ ꯄꯥꯎꯇꯥꯛ ꯀꯩꯗꯧꯕꯒꯤ ꯄꯤꯔꯤꯕ ꯑꯁꯨꯝꯕ ꯀꯥꯡꯕꯨꯁꯤꯡ ꯑꯁꯤꯗ? ꯍꯥꯏꯕ ꯏꯟꯗ꯭ꯔꯕ ꯀꯧꯝꯁꯤꯡꯁꯤꯗ ꯀꯔꯤꯒꯤ ꯋꯥ ꯅꯁꯤꯍꯠ ꯇꯧꯔꯤꯕ ꯃꯈꯣꯏꯉꯣꯟꯗ? الله مهلكهم، ꯑꯜꯂꯥꯍꯅ ꯄꯥꯝꯃꯕꯗꯤ ꯃꯈꯣꯏꯕꯨ ꯍꯂꯥꯛ ꯇꯧꯒꯗꯧꯔꯕꯅꯤ, ꯍꯂꯥꯛ ꯇꯧꯒꯗꯕꯅꯤ, ꯇꯧꯔꯗꯕꯅꯤ꯫ أو ꯅꯠꯇ꯭ꯔꯒꯅ معذبهم، ꯃꯈꯣꯏꯕꯨ ꯑꯖꯥꯕ ꯄꯤꯔꯗꯕꯅꯤ꯫ ꯍꯂꯥꯛ ꯍꯥꯏꯕꯅ ꯁꯤꯍꯟꯕꯅꯤꯗꯅ, ꯕꯔꯕꯥꯗ ꯇꯧꯕꯅꯤ꯫ الله مهلكهم، ꯑꯜꯂꯥꯍꯅ ꯍꯥꯏꯕ ꯏꯟꯗꯕꯁꯤꯡ ꯑꯁꯦ ꯍꯂꯥꯛ ꯇꯧꯔꯒ ꯍꯥꯠꯂꯗꯕꯅꯤ꯫ أو ꯅꯠꯇ꯭ꯔꯒꯅ معذبهم، ꯃꯈꯣꯏꯕꯨ ꯑꯖꯥꯕ ꯄꯤꯔꯗꯕꯅꯤ꯫ ꯍꯥꯏꯔꯨꯅꯨ꯫ ꯑꯐꯕ ꯀꯥꯡꯕꯨꯁꯤꯡꯗꯨꯅ ꯍꯥꯏꯔꯤꯃꯦꯕ꯫ ꯁꯥꯎꯔꯤꯃꯦꯕ꯫ عذابا شديدا، أو معذبهم، ꯃꯈꯣꯏꯕꯨ ꯑꯖꯥꯕ ꯄꯤꯒꯅꯤ, ꯅꯠꯇ꯭ꯔꯒꯅ عذابا شديدا، ꯁꯈ꯭ꯇ ꯑꯖꯥꯕ, ꯀꯟꯕ ꯑꯖꯥꯕ ꯄꯤꯔꯗꯕꯅꯤ ꯃꯈꯣꯏ꯫ ꯍꯥꯏꯔꯨꯅꯨ ꯁꯤꯅꯤ ꯍꯥꯏꯁꯦ꯫ ꯑꯗꯨꯗ ꯍꯥꯏꯔꯤꯕ ꯑꯐꯕ ꯀꯥꯡꯕꯨ ꯈꯔꯁꯤꯅꯅꯦ, ꯑꯃꯨꯛꯀ ꯃꯈꯣꯏ ꯃꯅꯨꯡꯗꯤ ꯈꯔꯅ ꯑꯃꯨꯛꯀ ꯀꯔꯤ ꯍꯥꯏ? ꯃꯈꯣꯏ ꯃꯁꯦꯟꯅꯦꯕ ꯍꯥꯏꯅꯔꯤꯁꯤ꯫ ꯑꯐꯕ ꯀꯥꯡꯕꯨ ꯈꯔ ꯑꯃꯅ ꯑꯃꯨꯛꯀ ꯀꯔꯤꯅ ꯍꯥꯏꯔꯤ ꯃꯈꯣꯏ ꯃꯔꯛꯇꯒꯤ? قالوا، ꯃꯈꯣꯏꯅ ꯍꯥꯏ, معذرة إلى ربكم، ꯑꯂꯦ, ꯅꯈꯣꯏꯒꯤ ꯃꯄꯨ ꯄꯔꯣꯔꯗꯤꯒꯥꯔꯒꯤ ꯃꯃꯥꯡꯗ ꯍꯌꯦꯡ ꯎꯖꯔ ꯇꯧꯕ ꯌꯥꯅꯤꯡꯉꯥꯏꯒꯤꯅꯤ, ꯃꯥꯖꯔꯠ ꯇꯧꯕ ꯌꯥꯅꯤꯡꯉꯥꯏꯒꯤꯅꯤ꯫ ꯌꯥꯜꯂꯥ, ꯑꯩꯈꯣꯏꯗꯤ ꯊꯤꯡꯉꯝꯃꯤ, ꯑꯩꯈꯣꯏꯗꯤ ꯍꯥꯏꯔꯝꯃꯤꯅꯦ, ꯑꯩꯈꯣꯏꯗꯤ ꯍꯥꯏꯕꯅꯤ ꯃꯈꯣꯏꯉꯣꯟꯗ, ꯃꯈꯣꯏꯅ ꯏꯟꯗꯕꯅꯤ, ꯌꯥꯜꯂꯥꯅ ꯑꯩꯈꯣꯏ ꯍꯌꯦꯡ ꯈꯨꯝꯕ ꯌꯥꯅꯤꯡꯉꯥꯏꯒꯤꯅꯤ꯫ قالوا، ꯃꯈꯣꯏꯅ ꯍꯥꯏ, معذرة، ꯑꯩꯈꯣꯏ ꯃꯥꯖꯔꯠ ꯇꯧꯕ ꯌꯥꯅꯤꯡꯉꯥꯏꯒꯤꯅꯦꯕ꯫ إلى ربكم، ꯅꯈꯣꯏꯒꯤ ꯃꯄꯨꯒꯤ ꯃꯥꯏꯀꯩꯗ꯫ ولعلهم يتقون، ꯁꯥꯌꯗ ꯃꯈꯣꯏ ꯑꯁꯤ ꯑꯜꯂꯥꯍꯕꯨ ꯀꯤꯖꯈ꯭ꯔꯒꯗꯤ ꯑꯩꯈꯣꯏꯁꯨ ꯀꯥꯟꯅꯅꯤꯗꯅ꯫ ولعلهم يتقون، ꯃꯈꯣꯏ ꯑꯁꯤ ꯑꯜꯂꯥꯍꯕꯨ ꯀꯤꯕ ꯑꯣꯏꯊꯣꯛꯄ ꯌꯥꯏ ꯈꯜꯂꯒ ꯍꯥꯏꯕꯒꯤ ꯋꯥꯅꯤ꯫ ꯀꯔꯤꯒꯨꯝꯕ ꯏꯃꯥꯟ ꯄꯨꯔꯛꯍꯧꯗ꯭ꯔꯦꯅ ꯈꯜꯂꯣ, ꯑꯩꯈꯣꯏꯒꯤꯗꯤ ꯍꯤꯡꯐꯝ ꯂꯩꯔꯦ, ꯈꯨꯝꯐꯝ ꯂꯩꯔꯦꯗꯅ ꯂꯥꯏ ꯃꯅꯥꯛꯇ꯫ ꯑꯗꯨꯒꯤ ꯍꯥꯏꯕꯒꯤ ꯋꯥꯅꯤꯗ ꯃꯈꯣꯏ ꯃꯁꯦꯟꯁꯤ꯫ فلما، ꯐꯥꯗꯨꯒꯤ ꯃꯇꯨꯡꯗ، لما، ꯍꯦꯛ، نسوا، ꯀꯥꯎꯊꯣꯛꯈ꯭ꯔꯦ, ꯅꯤꯡꯁꯤꯡꯗ꯭ꯔꯦ، ما ذكروا، ꯃꯈꯣꯏꯉꯣꯟꯗ ꯑꯜꯂꯥꯍꯅ ꯍꯨꯀꯨꯝ ꯇꯧꯕꯗꯨ, به، ꯏꯕꯥꯗꯠ ꯇꯧꯅꯅꯕꯒꯤ ꯊꯥꯡꯖ ꯅꯨꯃꯤꯠꯇ ꯑꯜꯂꯥꯍꯒꯤ ꯍꯨꯀꯨꯝ ꯑꯗꯨ꯫ ꯏꯟꯗ꯭ꯔꯦꯕ, ꯃꯈꯣꯏ ꯀꯥꯎꯊꯣꯛꯈ꯭ꯔꯦꯕ꯫ أنجينا الذين, ꯑꯩꯅ ꯀꯟꯕꯤꯔꯕꯅꯤ ꯑꯗꯨꯒꯨꯝꯕ ꯃꯤꯑꯣꯏꯁꯤꯡ ꯑꯗꯨ, ينهون عن السوء, ينهون ꯊꯤꯡꯕꯅꯤ, ꯊꯤꯡꯉꯤ ꯃꯈꯣꯏꯅ, عن السوء ꯐꯠꯇꯕꯗꯒꯤ, ꯐꯠꯇꯕꯗꯒꯤ ꯊꯤꯡꯉꯤꯕ ꯀꯥꯡꯕꯨꯁꯤꯡ ꯑꯗꯨꯕꯨꯗꯤ ꯑꯩꯅ ꯅꯖꯥꯠ ꯇꯧꯕꯤꯔꯦ, ꯀꯟꯕꯤꯔꯦꯕ꯫ ꯒ꯭ꯔꯨꯞꯇꯨ, ꯃꯣꯏ ꯒ꯭ꯔꯨꯞꯇꯨꯕꯨꯗꯤ, ꯑꯐꯕ ꯒ꯭ꯔꯨꯞꯇꯨꯕꯨꯗꯤ ꯀꯟꯕꯤꯔꯦꯕ ꯑꯩꯅ꯫ ꯑꯗꯨꯒ وأخذنا الذين ظلموا, ꯍꯥꯏꯕ ꯏꯟꯗꯕ ꯖꯥꯂꯤꯝ ꯀꯧꯝꯁꯤꯡ ꯑꯗꯨꯕꯨꯅ ꯑꯩꯅ ꯐꯥꯔꯦ ꯑꯖꯥꯕꯅ꯫ ꯑꯩꯅ ꯐꯥꯔꯦ بعذاب, ꯑꯖꯥꯕꯅ, بئيس, ꯌꯥꯝꯅ ꯐꯠꯇꯕ ꯑꯖꯥꯕꯅ꯫ ꯌꯥꯝꯅ ꯐꯠꯇꯕ ꯑꯖꯥꯕ ꯑꯃꯅ ꯃꯈꯣꯏꯕꯨ ꯐꯥꯔꯦ ꯍꯥꯏꯕ ꯏꯟꯗꯕꯁꯤꯡꯗꯨ꯫ ꯑꯐꯕ ꯍꯥꯏꯕ ꯏꯟꯕꯁꯤꯡꯗꯨꯕꯨꯅ, ꯐꯠꯇꯕꯗꯒꯤ ꯊꯤꯡꯉꯤꯕ ꯀꯥꯡꯕꯨꯁꯤꯡ ꯑꯗꯨꯕꯨꯅ, أنجينا الذين ينهون عن السوء, ꯑꯩꯅ ꯀꯟꯕꯤꯔꯕꯅꯤ ꯐꯠꯇꯕꯗꯒꯤ ꯊꯤꯡꯉꯤꯕ ꯀꯥꯡꯕꯨꯁꯤꯡ ꯑꯗꯨꯕꯨꯅ꯫ ꯑꯗꯨꯒ وأخذنا الذين ظلموا, ꯖꯥꯂꯤꯝ ꯂꯣꯒꯣꯡꯁꯤꯡ ꯑꯗꯨꯕꯨꯅ ꯑꯩꯅ ꯐꯥꯔꯕꯅꯤ, بعذاب بئيس, ꯑꯀꯟꯕ ꯑꯖꯥꯕ ꯑꯃꯅ, بما, ꯃꯔꯝꯗꯤ, كانوا يفسقون, ꯃꯈꯣꯏꯅ ꯒꯨꯅꯥꯍ ꯇꯧꯋꯦꯕ, ꯍꯥꯏꯕ ꯏꯟꯗꯦꯕ ꯑꯗꯨꯒꯤ ꯃꯔꯝꯗꯒꯤ꯫ فلما عتوا, ꯑꯗꯨꯒꯤ ꯃꯇꯨꯡꯗ ꯍꯦꯛ ꯃꯈꯣꯏꯅ ꯅꯥꯐꯔꯃꯥꯅꯤ ꯇꯧꯔꯦ, ꯃꯄꯥꯟ ꯂꯥꯟꯊꯣꯛꯑꯦ, ꯑꯜꯂꯥꯍꯒꯤ ꯍꯨꯀꯨꯝ ꯑꯗꯨꯕꯨ ꯍꯦꯔꯥ ꯐꯦꯔꯥ ꯇꯧꯕ ꯍꯧꯔꯛꯑꯦ꯫ عما نهوا, ꯃꯈꯣꯏꯉꯣꯟꯗ ꯊꯤꯡꯉꯤꯕ ꯍꯨꯀꯨꯝ ꯑꯗꯨ ꯃꯈꯣꯏꯅ ꯃꯄꯥꯟ ꯂꯥꯟꯅ ꯇꯧꯔꯛꯑꯦꯕ꯫ ꯈꯪꯕ꯭ꯔꯥ? عنه, ꯍꯨꯀꯨꯝ ꯑꯗꯨꯗꯒꯤ ꯃꯄꯥꯟ ꯂꯥꯟꯅ ꯇꯧꯔꯦ꯫ ꯃꯇꯝ ꯑꯗꯨꯗ ꯑꯩꯅ قلنا ꯍꯥꯏꯕꯅꯤ لهم ꯃꯈꯣꯏꯉꯣꯟꯗ, كونوا, ꯑꯜꯂꯥꯍꯅ ꯍꯥꯏꯔꯤꯕꯤꯀꯣ, ꯑꯩꯅ ꯍꯥꯏꯕꯅꯤ ꯃꯈꯣꯏꯉꯣꯟꯗ꯫ ꯑꯜꯂꯥꯍꯒꯤꯗꯤ كن ꯍꯥꯏꯔꯒ فيكون हो जाता है ꯁꯤꯅꯦ꯫ ꯑꯣꯏꯌꯨ ꯍꯥꯏꯔ ꯑꯣꯏꯕ ꯄꯣꯠꯅꯤ ꯑꯜꯂꯥꯍꯗꯤ꯫ ꯑꯜꯂꯥꯍꯅ ꯀꯔꯤ ꯍꯥꯏꯔꯦ? ꯃꯄꯥꯟ ꯂꯥꯜꯂꯦ, ꯑꯩꯅ ꯃꯈꯣꯏꯉꯣꯟꯗ ꯊꯤꯡꯕ ꯍꯨꯀꯨꯝ ꯑꯗꯨ ꯏꯟꯗ꯭ꯔꯦ ꯃꯈꯣꯏ꯫ ꯃꯇꯝ ꯑꯗꯨꯗ قلنا ꯑꯩꯅ ꯍꯥꯏ لهم ꯃꯈꯣꯏꯉꯣꯟꯗ, كونوا हो जाओ قردة ꯕꯟꯗꯔ, خاسئين ذلة, ذلة꯫ ꯔꯨꯁ꯭ꯋꯥꯍꯤꯒꯤ ꯖꯣꯡ ꯑꯣꯏꯌꯣ, ꯑꯆꯣꯠꯄ ꯖꯣꯡ ꯑꯣꯏꯌꯣꯅ ꯍꯥꯏꯌꯦꯕ꯫ ꯑꯗꯣ ꯁꯍꯥꯕꯥꯏ ꯀꯤꯔꯥꯝꯁꯤꯡꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯍꯪꯉꯤ, "ꯌꯥ ꯔꯁꯨꯂꯜꯂꯥꯍ, ꯍꯧꯖꯤꯛ ꯑꯩꯈꯣꯏꯒꯤ ꯖꯃꯥꯅꯥꯗ ꯂꯩꯔꯤꯕ ꯌꯣꯡꯁꯤꯡꯁꯤ ꯃꯇꯝꯗꯨꯒꯤ ꯌꯍꯨꯗꯤꯒꯤ ꯑꯜꯂꯥꯍꯅ ꯂꯥꯟꯅ ꯇꯧꯈꯤꯕ, ꯑꯖꯥꯕ ꯊꯥꯈꯤꯕ ꯃꯤꯗꯒꯤ ꯌꯣꯡ ꯑꯣꯟꯈꯤꯕ ꯀꯥꯡꯕꯨꯗꯨꯔꯥꯅ?" ꯍꯪꯉꯦꯕ ꯁꯍꯥꯕꯥꯏ ꯀꯤꯔꯥꯝꯅ꯫ ꯃꯨꯁꯂꯤꯝ ꯁꯔꯤꯐꯀꯤ ꯔꯤꯋꯥꯌꯠꯇ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏ, "ꯅꯠꯇꯦ, ꯁꯤꯗꯤ ꯃꯈꯣꯏ ꯊꯥꯗ꯭ꯔꯤꯉꯩ ꯃꯃꯥꯡꯗ ꯊꯥꯈ꯭ꯔꯕꯅꯤ ꯌꯣꯡꯁꯤꯗꯤ꯫ ꯌꯣꯡ ꯑꯃꯁꯨꯡ ꯈꯤꯟꯖꯤꯔ, ꯍꯥꯎꯁꯥꯁꯤꯗꯤ ꯍꯥꯟꯅ ꯃꯃꯥꯡꯊꯛꯇꯒꯤ ꯊꯥꯈ꯭ꯔꯕꯅꯤ꯫ ꯑꯜꯂꯥꯍ ꯇꯕꯥꯔꯛ ꯋ ꯇꯥꯂꯥꯅ ꯃꯨꯁꯥꯒꯤ ꯀꯧꯝ ꯕꯅꯤ ꯏꯁꯔꯥꯏꯜꯒꯤ ꯀꯥꯡꯕꯨꯁꯤꯡ ꯍꯥꯏꯕ ꯏꯟꯗꯕꯒꯤ ꯌꯣꯡ ꯑꯣꯜꯍꯟꯈꯤꯕ, ꯑꯖꯥꯕ ꯊꯥꯈꯤꯕ ꯌꯣꯡꯁꯤꯡꯗꯨꯗꯤ ꯅꯨꯃꯤꯠ ꯍꯨꯝꯅꯤꯗꯒꯤ ꯍꯦꯟꯅ ꯍꯤꯡꯉꯝꯗꯦ, ꯃꯈꯣꯏꯗꯨꯗꯤ ꯁꯤꯈ꯭ꯔꯕꯅꯤ, ꯑꯖꯥꯕꯅꯤꯅ ꯁꯤꯈ꯭ꯔꯕꯅꯤ꯫ ꯍꯧꯖꯤꯛ ꯂꯩꯔꯤꯕ ꯌꯣꯡꯁꯦ ꯑꯗꯨꯒꯤ ꯌꯣꯡꯗꯨ ꯅꯠꯇꯦꯅ ꯍꯥꯏꯌꯦꯕ꯫ ꯑꯗꯣ ꯔꯋꯥꯌꯠ ꯑꯃꯗ ꯂꯥꯛꯏ, ꯍꯖꯔꯠ ꯀꯇꯥꯗꯥꯒꯤ ꯔꯋꯥꯌꯠꯇ, ꯖꯋꯥꯟ, ꯃꯈꯣꯏ ꯕꯅꯤ ꯏꯁꯔꯥꯏꯜꯁꯤꯡꯒꯤ ꯃꯅꯨꯡꯗꯒꯤ ꯖꯋꯥꯟ ꯀꯥꯡꯕꯨꯁꯤꯡꯗꯨꯅ ꯌꯣꯡ ꯑꯣꯜꯂꯤ, ꯕꯨꯔꯍꯥ ꯕꯨꯔꯍꯥꯁꯤꯡꯗꯨꯅ ꯑꯣꯛꯁꯥ ꯑꯣꯜꯂꯦꯅ꯫ ꯑꯣꯛꯁꯥ ꯑꯣꯜꯂꯦꯅ꯫ ꯁꯤ ꯐꯥꯎꯇꯪ ꯇꯧꯔꯁꯤ, 176 ꯁꯤ ꯐꯥꯎ꯫